ꯑꯩꯅ ꯁꯥꯊꯤꯔꯝꯃꯤꯕ ꯒꯨꯟꯗꯥ ꯑꯣꯏꯔꯝꯃꯤꯁꯦ ꯑꯇꯩꯒꯤ ꯅꯠꯇꯕ ꯃꯁꯤꯗꯩ ꯍꯧꯒꯦꯀꯣ ꯀꯃꯥꯏꯅ ꯇꯧꯒꯦꯕꯨ ꯑꯩꯒꯤ ꯏꯃꯥꯡꯗ ꯉꯁꯥꯏ ꯑꯩꯅ ꯇꯝꯖꯔꯨꯕ ꯃꯍꯩꯒꯤ ꯃꯇꯨꯡ ꯏꯟꯅ ꯂꯥꯜꯍꯩꯗꯕ ꯊꯕꯛꯁꯨ ꯂꯥꯜꯂꯨꯕ ꯃꯇꯝꯗ ꯑꯩꯅ ꯍꯩ ꯄꯥꯁꯤꯡꯉꯨꯕ ꯍꯩ ꯅꯪ ꯇꯧꯏꯕꯨ ꯅꯪ ꯅꯨꯄꯤ ꯑꯉꯥꯡꯗ ꯅꯪ ꯅꯆꯟ ꯑꯣꯏꯔꯝꯃꯗꯤ ꯅꯪ ꯅꯨꯡꯉꯥꯏꯗꯦ ꯅꯪꯒꯤꯗꯤ ꯅꯨꯡꯉꯥꯏꯔꯣꯏ ꯊꯣꯛꯄ ꯃꯤꯉꯣꯟ ꯇꯧꯅꯤꯡꯗꯦ ꯀꯥꯏꯅ ꯑꯩꯅ ꯑꯗꯨꯝ ꯃꯄꯤ ꯃꯁꯥꯅ ꯉꯁꯥꯏ ꯏꯕꯣꯍꯟ ꯍꯥꯏꯔꯝꯕ ꯕꯤ ꯇꯥꯔꯛꯏꯗꯣ ꯅꯪ ꯇꯧꯅꯤꯡꯗꯦ ꯍꯥꯏꯌꯦ ꯅꯪ ꯀꯔꯤ ꯈꯔ ꯑꯉꯥꯡ ꯅꯪꯅꯒ ꯇꯧꯅ ꯑꯩꯅ ꯑꯗꯨꯕꯨꯗꯤ ꯂꯦꯞꯄꯣ ꯅꯪ ꯇꯧꯅꯤꯡ ꯊꯣꯛꯄ ꯍꯦꯛ ꯇꯧꯕ ꯑꯩꯅ ꯍꯦꯛ ꯄꯨꯕ ꯉꯁꯥꯏ ꯇꯝꯃꯨꯔꯝꯅꯤꯅ ꯊꯥꯡ ꯇꯥꯒꯤ ꯁꯔꯤ ꯁꯔꯥꯒꯤ ꯀꯥꯡꯂꯣꯟ ꯍꯥꯏꯗꯤ ꯑꯩꯈꯣꯏ ꯅꯨꯄꯤ ꯑꯉꯥꯡꯗ ꯀꯥꯇꯨ ꯀꯥꯔꯟ ꯇꯧꯕꯁꯨ ꯎꯕꯗ ꯐꯨꯅꯤꯡꯕ ꯃꯁꯨꯝ ꯑꯩ ꯈ꯭ꯋꯥꯏꯗꯒꯤ ꯃꯁꯤ ꯌꯥꯗ꯭ꯔꯦ ꯌꯦꯠꯇ ꯆꯣꯡꯉꯒ ꯑꯩꯅ ꯂꯩꯔꯒ ꯈꯥꯗꯒꯤ ꯊꯛ ꯑꯣꯏꯅ ꯂꯩꯈꯠꯂ ꯊꯥꯕꯁꯤꯗ ꯃꯥꯒꯤ ꯃꯌꯥꯒ ꯑꯗꯒꯤ ꯅꯥꯔꯨꯝ ꯃꯥꯒꯤ ꯋꯣꯏ ꯊꯪꯕ ꯅꯥꯔꯨꯝꯅꯤ ꯀꯥꯏꯔꯝꯃꯤꯗꯣ ꯑꯁ ꯋꯣꯏ ꯊꯪꯕ ꯅꯥꯔꯨꯝꯁꯤ ꯀꯥꯏꯕ ꯍꯥꯏꯌꯦꯕ ꯃꯌꯥ ꯄꯥꯟꯕꯗꯨꯅꯦ ꯑꯩ ꯈꯨꯠꯁꯥꯗꯨꯒ ꯃꯌꯥꯝ ꯉꯁꯤꯗꯤ ꯌꯥꯝ ꯃꯔꯨ ꯑꯣꯏꯕ ꯌꯥꯝ ꯁ꯭ꯄꯦꯁꯤꯌꯦꯜ ꯑꯣꯏꯕ ꯚꯤꯗꯤꯑꯣ ꯑꯃꯈꯛ ꯑꯩ ꯃꯌꯥꯝꯒꯤꯗꯃꯛꯇ ꯄꯨꯖꯔꯛꯏ ꯍꯥꯏꯔꯤꯕ ꯚꯤꯗꯤꯑꯣ ꯑꯁꯤ ꯃꯅꯤꯄꯨꯔꯗ ꯃꯁꯛ ꯅꯥꯏꯕ ꯃꯤꯌꯥꯝꯅ ꯍꯦꯟꯅ ꯊꯣꯏꯗꯣꯛ ꯍꯦꯟꯗꯣꯛꯅ ꯈꯪꯅꯔꯕ ꯑꯗꯨꯕꯨ ꯃꯄꯥꯟ ꯊꯣꯛꯅ ꯑꯩꯈꯣꯏ ꯃꯤꯌꯥꯝ ꯃꯥꯡꯗ ꯊꯣꯛꯇꯅ ꯈꯣꯠꯇꯅ ꯌꯥꯝ ꯀꯥ ꯍꯦꯟꯅꯗꯤ ꯇꯧꯗꯕ ꯑꯗꯨꯒ ꯌꯥꯝ ꯃꯔꯨ ꯑꯣꯏꯕ ꯃꯤ ꯑꯃꯈꯛ ꯑꯩ ꯉꯁꯤꯗꯤ ꯄꯨꯖꯔꯛꯏ ꯍꯥꯏꯔꯤꯕ ꯚꯤꯗꯤꯑꯣꯁꯤ ꯐꯨꯜ ꯌꯦꯡꯕꯤꯌꯨ ꯌꯥꯝ ꯃꯔꯨ ꯑꯣꯏ ꯌꯥꯝ ꯀꯥꯟꯅꯅꯦꯅ ꯈꯜꯂꯤ ꯑꯗꯨꯒ ꯍꯥꯏꯔꯤꯕ ꯑꯩꯈꯣꯏꯒꯤ ꯆꯦꯅꯦꯜ ꯑꯁꯤꯕꯨꯁꯨ ꯁꯕꯁꯀ꯭ꯔꯥꯏꯕ ꯇꯧꯕꯤꯌꯨ ꯑꯃꯗꯤ ꯑꯩꯈꯣꯏꯒꯤ ꯄꯦꯖ ꯑꯁꯤꯗꯁꯨ ꯐꯣꯂꯣ ꯇꯧꯕꯤꯌꯨ ꯍꯥꯏꯅ ꯊꯝꯖꯔꯤ ꯑꯍꯥꯟꯕꯗ ꯑꯣꯖꯥꯗꯩ ꯈꯪꯖꯅꯤꯡꯕꯁꯤ ꯑꯣꯖꯥꯒꯤ ꯑꯁꯦꯡꯕ ꯄꯣꯛꯅꯐꯝ ꯂꯝꯗꯝꯁꯤ ꯑꯩꯒꯤ ꯄꯣꯛꯅꯐꯝ ꯂꯝꯗꯝꯁꯦ ꯀꯣꯡꯄꯥꯜ ꯀꯣꯡꯈꯥꯝ ꯂꯩꯀꯥꯏ ꯍꯥꯏꯅ ꯀꯧꯏ ꯑꯗꯨꯒ ꯑꯩ ꯏꯁꯥꯁꯤ ꯌꯨꯝꯅꯥꯛꯁꯤꯅ ꯊꯦꯡꯕꯥꯏꯖꯝꯅꯤ ꯑꯩꯒꯤ ꯃꯤꯡꯅ ꯏꯕꯣꯍꯟ ꯍꯥꯏꯅ ꯈꯪꯉꯤ ꯑꯗꯨ ꯏꯕꯣꯍꯟꯕꯤ ꯍꯥꯏꯅ ꯑꯍꯟꯗ ꯃꯄꯤ ꯃꯄꯥ ꯑꯣꯏ ꯂꯩꯌꯦ ꯏꯕꯣꯍꯟꯕꯤꯅ ꯊꯣꯜꯂꯦ ꯃꯌꯥꯝꯅꯀꯣ ꯑꯗꯨ ꯑꯗꯨꯃꯥꯏꯅ ꯂꯩꯔꯤ ꯍꯧꯖꯤꯛ ꯑꯩꯁꯦ ꯆꯍꯤ 84ꯒ ꯑꯩꯈꯣꯏꯒꯤ 9ꯒ ꯈꯔ ꯍꯦꯜꯂꯛꯑꯦ ꯊꯥ ꯈꯔ ꯀꯣ ꯑꯗꯨꯅ 9 मरफू सुदोरे है मरफू सुदोरे हाँ अदुना मसी तौदोरे अदुना ऐसे अदुमाइना ऐ सही अदुमाइ लेजरे होय अदो ओजाना थांगता सानबिरकपसे होय होय ओजा चही क्यादगी सानबिरके अदुगा ओजाना सानब यानान हौबिरकपसे ओजा कना कना गुमुदि थेंगनबिरके होय मचांगदु यामना नुंसी वारीनी मितेगी पितानिंगाय ओइबेचानिको इहाल हे हानबदा ऐसे ꯑꯩꯕꯨ ꯅꯥꯀꯣꯟꯕꯤꯕ ꯍꯥꯏꯇꯥꯔꯦ ꯌꯥꯝ ꯑꯩꯈꯣꯏꯒꯤ ꯏꯕꯣꯛ ꯑꯃꯈꯛ ꯂꯩꯔꯝꯃꯤ ꯏꯕꯣꯛꯇꯤ ꯊꯧꯁꯣꯝꯅꯤ ꯊꯧꯁꯣꯝ ꯅꯤꯉꯣꯜꯒꯤ ꯃꯆꯥ ꯁꯤ ꯀꯩꯅꯣꯗ ꯑꯩꯈꯣꯏꯒꯤ ꯆꯤꯡꯕꯥꯏꯖꯝꯗ ꯋꯣꯡꯕ ꯏꯙꯧꯁꯤꯡꯁꯤꯗ ꯑꯗꯨꯅ ꯑꯗꯒꯤ ꯊꯧꯁꯣꯝ ꯅꯤꯉꯣꯜꯁꯨ ꯀꯔꯝꯍꯥꯏꯅ ꯇꯧꯒꯦꯕꯨ ꯃꯔꯤꯁꯦ ꯀꯟꯅ ꯅꯛꯁꯜꯂꯀꯥꯟꯗ ꯈꯥꯏꯗꯦꯝꯅꯤ ꯈꯥꯏꯗꯦꯝꯁꯤ ꯑꯣꯏꯕ ꯑꯗꯨꯅ मागे निंगोल की मजा इबोक्सी की मनाचिदा एकदम लेबा अदा इबोक्सी चाही याम सांग पुछि मागे पुछि दो तान बिदम तैना करी तौबिगे हायता अदुदी थांग तागि खुलसिदा अदमाइन तौरगदी फंगनी हायदना इ एबु पोपीबा इपा सिंदुना अखोगी यामना कन्ना नंगसी वखलजे नसमजु अंगांग ओइदन खाई नंग अदमाइन तौदना तौबसे नंग मदु थांगता के हौरफम तकियु थांगता सि करिनो हाइबदा पोपिंग बसि बाइबा कंगोन अहुमदा नंग फोटो लोइ फंगनी हैना अदुमाइना हाइसिदा मतमसिदा आई सही सि मंगागा था खितंग हेलतंगाइरी आई मंगागा था खितंग हेलतपदा तरुक्तगिदि आई खुलाइसे पाइरगा तंबा हौरकदोइनी अदुआ आइना मसि थांग तमगे ने इमासिदा कन्न हाइबा अदु थांगी वारी मेन हाइबिरमना इमासिना अदुदी नंगी नबुबुक्ता हाइरो हाइना इबु आइगे सेमसे इबु बोक्सी तेनुनी मासिना इसिंग लाकबोइबो इसिंग लाकबा अदुआ मासि लेसंग जत्रा इन खंगबा ममिंग चटपा ओजा कोनुंगी ओदर कोनुंगी अदु कैसु अचुबा मान फाबसे वाइदगी दो मोमतम फाबने अदुमाइ वारी तंबिये नंबु इबोक्सिन हाइबा नंबु कई फांगद्रो नपुन फाकि चौबुनी इस नं थांता तो तब नं कई फाता बिन हाइ अदुमाइ हाइ दैन हरौना ए वो ए फादुइनी हाइ अदुदी नंने लाइक याउददी यारु हाइरी को लाइक याउददी यारु हाइदी दैन
ꯑꯗꯨꯗꯤ ꯂꯥꯏꯔꯤꯛꯇꯤ ꯀꯃꯥꯏꯅ ꯇꯧꯅꯤ ꯕꯣ ꯑꯩꯗꯤ ꯂꯥꯏꯔꯤꯛ ꯁ꯭ꯀꯨꯜꯁꯨ ꯀꯥꯗꯦ ꯁ꯭ꯀꯨꯜꯁꯨ ꯊꯥꯞꯄꯅꯤꯅ ꯃꯇꯝ ꯁ꯭ꯀꯨꯜ ꯊꯥꯞꯄꯅꯤꯅ ꯀꯥꯗꯦꯕꯀꯣ ꯁ꯭ꯀꯨꯜꯁꯤ ꯑꯃꯅꯤꯈꯛ ꯂꯩꯔꯝꯕꯅꯤꯗꯣ ꯑꯗ ꯀꯥꯗ꯭ꯔꯦꯗꯤ 이복 시 이복 담비니 하이 아다 마땅히도 이복이 맞지 깜짝 아이 빨렁게 담비비 잼비 그담지 만 하래 굶먹고 어디 나 아이고 이마가 바보가수 타복도 자키베데기 러우싱 카우거든 리생거든 번위 톡드나 마tam지다 아이나 레이베디 이복 나디 이바고 이마가 슬락디니 아이나 해 아디 아예 라이브 잡기 뚱은 거 이슈 하나요. 이번 그러면 답비 양치하니 론다 론을 답비 이거 실례지 강술 생기가 있도 아주 에이 딸게 영고 하는 하이 능 당다 당게 하르미나 모두 능 간도 에이 딸라기나 그러면 덤비고 시리리 꼬로로 꼬록도 마디 불롱만 아시 한 이렇게 무슨 팅글 내고 이거 라이즈리 아주 라이리로 했네. 아디 많이 뭐 인정네 까고놓고 하이오 나다 하이에 들니. 머리를 하이레지 뭐 시와 한 쪽이 깔깔이 하이노 안데 시에만 딱 비었나. 아디야 구루 시드버드기 따이번 아코시에 수마이나 시타르प니 पोको हिंबगी कांगनदो दुतोरदा मदि मनुं चन्ना पोपा हिंबा सिबाजे ओमजी मनुं चन्ना थांगी तमकदुइनि अदुमाइना लाइक तापिरि अदुदगी आई चले लाई लाकन पाबुगा इमागा दंगांगे इमा उसु पाबु सिलामिना अदु इमाना थवायो नंग नसंना दु कतोलुने दांग हागे हंखाओय अदुदि खाकनि 이 삼디 अदुगा आई अदु फंगदि भोगि खाकनि नांगांगि ngay tung lap chek hibu ko adu tung dagi ko na tamba phanga kan da ai photo theli sini adu masi da tawra ai tamba do hore ibu si manaki da i pushalle kan da imana imagi maku bu tare ko da man harge mapu angang she kan no tore ya din ipu ga ye dim thap na mu 사거이 그로이 좀 레이리고 만은 쿠라이 건참 나가이 레이리 이마 뽑고는 떼고 이빠가 뽑고니 아주 부러운 아니 훔쳐 이 경제이고 아주 많이 되구나 만 딱비름 아다 이부 없어도 아니 혼자서 이거가 담비도 버니고 만 그냥 너무리다 마상이 말아 또 이거 그린 만 물로 한칸잖니 너무리 해간다 아 파레파레 이시 희작 할래 kita halu wai itu tiki toro di mudi untuk konde sabuk sabun tungge marin toro kita pu samuka pilih cingbi. Ingon demu kita pu demu yang ingon ada mai kita hamba isi dore ko. Wah pada ino selai tang tapi diharapkan. Ikon ni kom bangang dia ada mamang cuma tu tumba sangi wadi itu sore Hai na lain ser pada ni. Ada di pare tu di kena tu biro nah. Aina haidi hayu nama dene kena tu lesimul je ya lah bili konsep tu mapido tamu tangdo hailasi adu tauru haidi adu di kalau hai jauh ni han haidi adu dia pare na noi lakba lao salo aina haidi lai ibu kina kal sida selaga kuigi sali ibu kulai lemi ibu ki mamingna kanu tumba kowi adu mayam na khujung ni khangnei thang hi bijani adi khujung sibu opiri bana chawbu kowi chawbi na sal maharaji thang gi mutum thigla patu yawba duni magi wari siti ko noina phangbi duni na chawbu gi adi masani ga ma thang gi heirameba 이마 뽑으시는 로이나 그 미탕 미 사람 미 로이 왜래 버도 탕가 로이 마이레나 봐 말이 로이나 봐 아디 노이 미안 정나 뭐 사람 거는 내 임필 아이쇼 거는 거 뚫리 에스마이나 빙에 쇼 거는 좀 가르가 많이 또 되게 탕 따도 우르뻔해 보고 맞sam도 꽉단데 좀 거기 파니 부나 또 보면 아무도 우르뻔해 많이 또 나이 세 또 먹고 오이래 उरपति छांग तम बहु जरपन ओजादो अतै हाइदि ओजागी युदौ जिनतब अतोप थांगतै ओजाजिं कना कना गुमगदि थेंना बिरकपा आइना थांग तंबदा आइना थेंनजरे इसे याल हाना थेंनबदा कलमाइन तौगिबु इबु बोक्तगी सुमाइन तंबदनसना
ꯑꯩꯈꯣꯏꯒꯤ ꯑꯣꯖꯥꯗꯤ ꯑꯩ ꯑꯣꯖꯥꯅꯤꯁꯨ ꯈꯪꯖꯗꯦꯕꯀꯣ ꯑꯗ ꯑꯩꯅ ꯁꯨꯝ ꯑꯣꯖꯥꯁꯤ ꯀꯩꯅꯣꯁꯤ ꯀꯅꯥ ꯀꯅꯥ ꯂꯩꯔꯤ ꯃꯈꯜ ꯁꯨꯅ ꯇꯝꯒꯦꯅ ꯑꯩꯅ ꯊꯤꯔꯛꯄ ꯃꯇꯝꯗ ꯑꯩꯒꯤ ꯏꯃꯥꯟꯅꯕ ꯑꯃ ꯂꯩꯈꯤꯗ꯭ꯔꯦ ꯏꯃꯥꯟꯅꯕꯗꯨꯕꯨ ꯃꯃꯥꯡ ꯑꯁꯤꯗꯒꯤꯅꯤ ꯐꯔꯣꯏꯖꯝ ꯀꯩꯅꯣꯅꯤ ꯅꯤꯉꯣꯜꯅꯤ ꯃꯁꯤꯅ ꯀꯔꯝꯍꯥꯏꯅ ꯇꯧꯒꯦꯕꯨ ꯃꯗꯨꯁꯨ ꯊꯥꯡꯒꯤ ꯑꯣꯏꯔꯝꯒꯗꯣꯏꯅꯤꯀꯣ ꯌꯥꯝ ꯂꯥꯏꯕꯛ ꯐꯕ ꯍꯥꯏꯇꯥꯔꯦ ꯀꯔꯝꯍꯥꯏꯅ ꯑꯣꯏꯔꯛꯀꯗꯣꯏꯁꯦ ꯌꯦꯡꯈꯣꯝ ꯅꯤꯃꯣꯏꯁꯦ ꯌꯦꯡꯈꯣꯏꯕ ꯃꯦꯖꯔꯩꯅ ꯃꯦꯖꯔꯗꯣ ꯃꯣꯏꯗ ꯑꯣꯡꯕꯅꯤ ꯃꯃꯥꯁꯤꯅ ꯑꯗꯩ ꯅꯤꯉꯣꯜꯁꯤꯅ ꯐꯩꯔꯣꯏꯖꯝ ꯅꯤꯉꯣꯜꯅꯤ ꯑꯗꯨꯃꯥꯏꯅ ꯑꯣꯡꯕꯗꯨꯗꯒꯤ ꯃꯣꯍꯣꯟꯁꯤ ꯊꯥꯡ ꯈꯔ ꯁꯥꯟꯅ ꯁꯨꯃꯥꯏꯅ ꯑꯩꯈꯣꯏꯗꯁꯨ ꯊꯥꯡ ꯇꯧꯏꯗꯤ ꯊꯥꯡ ꯇꯝꯁꯤ ꯍꯥꯏꯔꯒꯅ ꯃꯇꯝꯁꯤꯗ ꯃꯥꯒꯤ ꯌꯨꯝ ꯑꯐꯩꯕ ꯃꯆꯥ ꯑꯃ ꯁꯥꯕꯗꯨꯗ ꯑꯩꯅ ꯆꯪꯕꯗꯨꯗ ꯃꯣꯍꯣꯟ ꯊꯥꯡꯒꯤ ꯏꯕꯥꯅꯤ ꯇꯧꯁꯤ ꯏꯕꯥꯅꯤ ꯀꯩꯅꯣ ꯑꯣꯏꯁꯤ ꯁꯥ ꯂꯥꯡꯐꯝꯁꯨ ꯇꯝꯕꯁꯦꯅ ꯍꯥꯏꯕ ꯃꯇꯝꯗꯨꯗ ꯍꯧꯖꯤꯛꯀꯤ ꯃꯣꯏꯒꯤ ꯏꯃꯨꯡꯁꯤꯗ ꯑꯩꯈꯣꯏꯒꯤ ꯋꯥꯏ ꯇꯩꯕ ꯅꯨꯄꯥ ꯑꯅꯤꯈꯛ ꯂꯥꯛꯑꯦꯕꯀꯣ ꯑꯃꯅ ꯍꯦꯔꯥꯃꯣꯠ ꯀꯧꯕ ꯍꯦꯔꯥꯃꯣꯠ ꯑꯗꯣ ꯑꯃꯅ ꯍꯦꯔꯥꯃꯣꯠ ꯍꯥꯏꯗꯤ ꯑꯩꯈꯣꯏ ꯃꯈꯥꯒꯤ ꯑꯩꯈꯣꯏ ꯑꯣꯖꯥ ꯍꯦꯔꯥꯃꯣꯠꯁꯤ ꯅꯠꯇꯕ ꯍꯦꯔꯥꯃꯣꯠ ꯑꯗꯤ ꯍꯦꯔꯥꯃꯣꯠꯁꯤ ꯃꯃꯤꯡ ꯑꯗꯨꯝ ꯇꯥꯕ ꯑꯩꯈꯣꯏꯅ ꯑꯉꯥꯡ ꯑꯣꯏꯔꯤꯉꯩꯗ ꯃꯥꯔꯅꯦꯅ ꯍꯥꯏꯅ ꯀꯣꯟꯅ ꯍꯪꯅꯔꯀꯥꯟꯗ ꯃꯥ ꯑꯣꯏꯔꯝꯗꯦ ꯑꯗꯤ ꯅꯋꯥꯡ ꯍꯥꯏꯅ ꯑꯃꯈꯛ ꯌꯥꯝ ꯋꯥꯡꯉꯦꯕꯀꯣ ꯑꯁ ꯋꯥꯡꯖꯥꯅꯤ ꯑꯩꯈꯣꯏ ꯀꯩꯔꯥꯛ ꯌꯥꯎꯗꯅ ꯑꯩꯈꯣꯏ ꯊꯣꯡꯁꯦ ꯑꯋꯥꯡꯕꯁꯤ ꯃꯈꯨꯠꯅ ꯂꯥꯝꯕ ꯌꯥꯝ ꯋꯥꯡꯉꯝꯅꯤ ꯑꯗꯨ ꯇꯧꯔꯦ ꯏꯕꯥꯅꯤꯅ ꯊꯥꯡ ꯑꯣꯔꯥꯏꯕꯗꯨꯗ ꯎꯗꯅ ꯑꯗꯨ ꯇꯝꯕꯤꯅꯤ ꯍꯥꯏꯗꯅ ꯇꯧꯕꯗꯒꯤ ꯃꯣꯏ ꯁꯔꯤ ꯁꯔꯥꯗꯨ ꯑꯩꯈꯣꯏꯅ ꯊꯥꯡ ꯑꯣꯔꯥꯏꯒꯤ ꯃꯔꯛꯇꯨꯗ ꯃꯣꯏꯗꯒꯤ ꯇꯥꯛꯑꯦꯕ ꯑꯗꯨ ꯊꯥꯡ ꯇꯥꯒꯤ ꯍꯧꯔꯛꯐꯝ ꯁꯔꯤ ꯁꯔꯥ ꯑꯁꯤꯗꯤ ꯁꯤꯁꯨ ꯌꯥꯏꯅ ꯃꯗꯨꯗꯤ ꯈꯔ ꯈꯤꯇꯪ ꯑꯃ ꯇꯝꯖꯍꯧꯏ ꯑꯗꯨꯒꯤ ꯑꯅꯤꯁꯨꯕꯗ ꯑꯩꯅ ꯑꯣꯖꯥꯁꯤ ꯑꯅꯛꯄꯁꯤꯗ ꯑꯣꯖꯥꯁꯤ ꯂꯩꯕ ꯄꯥꯝꯃꯦꯕꯀꯣ ꯑꯅꯛꯄꯗ ꯐꯪꯉ ꯑꯩꯅ ꯁꯨꯝ ꯈꯣꯡꯎꯞ ꯇꯣꯡꯒꯦ ꯑꯃꯇꯪ ꯈꯣꯡꯎꯞ ꯂꯩꯄꯗꯤ ꯈꯨꯔꯨꯝ ꯁꯤꯀꯤ ꯄꯤꯕ ꯃꯈꯥꯏ ꯄꯤꯕ ꯇꯣꯡꯉ ꯆꯠꯄꯅꯤꯗꯣ ꯀꯣꯟꯁꯤꯜꯂꯒꯥꯏ ꯇꯥꯅ ꯀꯩꯅꯣ ꯇꯥꯅ ꯅꯥꯒꯝꯄꯥꯟ ꯇꯥꯅ ꯑꯁ ꯋꯥꯅ ꯋꯥꯔꯤꯕꯀꯣ ꯁꯥꯏꯀꯜꯁꯨ ꯂꯩꯄꯣꯟꯇꯦꯕ ꯅꯨꯡꯒꯥꯏ ꯃꯔꯛꯇꯨꯗ ꯀꯣꯏꯂꯥꯁ ꯁꯨꯃꯥꯏꯅ ꯂꯩꯄꯣꯟꯇꯦ ꯑꯗꯨꯃꯥꯏꯅ ꯇꯧꯗꯅ ꯑꯩꯅ ꯇꯝꯕꯁꯤ ꯋꯥꯅ ꯇꯝꯕꯁꯤ ꯌꯥꯝ ꯋꯥꯏ ꯑꯗꯒꯤ ꯑꯩ ꯈꯣꯡ ꯈꯤꯇꯪ ꯄꯪꯉꯦꯕ ꯑꯩ ꯈꯨꯕꯝ ꯆꯥꯎꯕꯅꯤ ꯑꯗꯨꯒ ꯂꯩꯁꯜꯂꯣꯟꯒ ꯇꯝꯕꯁꯤꯗ ꯉꯛꯁꯤꯡꯗꯦꯅ ꯐꯨꯕꯤꯕꯅ ꯃꯔꯣꯜ ꯑꯃ ꯆꯠꯂꯣꯏꯅ ꯇꯧꯗꯦ ꯑꯅꯛꯄꯗ ꯊꯤꯕꯗꯒꯤ ꯑꯩꯈꯣꯏꯒꯤ ꯑꯍꯟꯖꯥꯎ ꯅꯨꯄꯥꯖꯥꯎ ꯍꯥꯏꯅ ꯑꯩꯈꯣꯏꯒꯤ ꯍꯩꯅꯧꯕꯣꯟ ꯍꯥꯏꯅ ꯈꯪꯅꯩ ꯑꯩꯈꯣꯏꯅ ꯀꯣꯜꯂꯤꯕ ꯑꯦꯔꯤꯌꯥꯁꯦ ꯃꯁꯤꯗ ꯑꯐꯥꯎꯕ ꯊꯥꯡ ꯍꯩꯕꯁꯤ ꯌꯥꯝ ꯂꯩꯔꯝꯕ ꯍꯥꯏꯇꯥꯔꯦ ꯃꯣꯏꯗ ꯇꯝꯒꯦꯅ ꯆꯪꯉꯨꯔே ꯆꯪꯕꯁꯤꯗ ꯃꯣꯏꯁꯨ ꯇꯝꯕꯤꯌꯨ ꯌꯥꯗꯦꯕ ꯑꯩꯅ ꯑꯉꯥꯡ ꯑꯣꯏꯗꯨꯗ ꯇꯝꯕꯤꯌꯔ ꯇꯝꯕꯤꯌꯔ ꯅꯣꯏꯅ ꯂꯥꯏ ꯍꯔꯥꯎꯗ ꯁꯣꯛ ꯎꯠꯇꯣꯏꯅꯤ ꯀꯥꯏꯅ ꯍꯥꯏꯗꯨꯗꯤ ꯑꯁ ꯈꯔ ꯍꯦꯟꯕꯤꯌꯨ ꯀꯥꯏꯅ ꯍꯥꯏ ꯂꯥꯏ ꯍꯔꯥꯎ ꯎꯠꯄ ꯌꯥꯕ ꯅꯠꯇꯦ ꯅꯨꯡꯗ ꯆꯪꯒꯗꯕ ꯄꯣꯠꯅꯤꯅ ꯇꯝꯕꯤꯗ꯭ꯔꯤꯅꯤ ꯇꯝꯕꯤꯗꯕꯗꯤ ꯑꯩꯈꯣꯏꯒꯤ ꯇꯥꯗ ꯑꯃꯈꯛꯅ ꯃꯥꯗꯤ ꯐꯧꯒ ꯄꯤꯔ ꯇꯝꯖꯅꯤꯗ ꯄꯩꯁా ꯇꯤꯡꯅ ꯑꯩꯈꯣꯏꯒꯤ ꯑꯣꯖꯥ ꯕꯣꯔꯤꯗꯅꯒ ꯇꯧꯔꯒꯀꯣ ꯇꯝꯕꯤ ꯃꯉꯣꯟꯗ ꯑꯩꯅ ꯊꯦꯝꯃꯦꯔꯒ ꯃꯉꯣꯟꯗ ꯑꯃꯨꯛ ꯇꯧꯔ ꯃꯥꯒ ꯁꯨꯝ ꯑꯣꯔꯥꯏꯌꯦꯕꯀꯣ ꯑꯣꯔꯥꯏꯕꯤ ꯑꯗꯒꯤꯗꯤ ꯑꯣꯔꯥꯏꯕ ꯃꯇꯨꯡꯗꯗꯤ ꯎꯆꯤꯟꯅꯥꯆꯤꯟꯅ ꯑꯩꯈꯣꯏꯒꯤ ꯏꯕꯨꯕꯣꯛꯇ ꯇꯝꯕ ꯑꯣꯖꯥ ꯑꯩꯒꯤ ꯃꯤꯡ ꯃꯥꯟꯅꯕ ꯏꯐꯣꯝꯕꯤꯅ ꯑꯗꯨꯝ ꯊꯦꯡꯅꯗꯣꯏꯅꯤ ꯏꯐꯣꯝꯕꯤ ꯀꯧꯔꯦ ꯂꯩꯈꯤꯗ꯭ꯔꯦ ꯑꯗꯨꯁꯨ ꯑꯄꯥꯏꯕꯅꯤ ꯎ ꯃꯇꯣꯟꯗꯤ ꯑꯩ ꯇꯥꯔꯒꯦ ꯇꯥꯔꯒ ꯃꯈꯥ ꯍꯤꯔꯣ ꯀꯥꯏꯗꯨ ꯀꯥꯟꯗ ꯊꯥꯕ ꯋꯥꯡꯈ꯭ꯔꯖꯥꯠꯅꯤ ꯈꯣꯡꯉꯥꯝꯕꯣꯝꯗꯒꯤ ꯃꯈꯥ ꯍꯦꯛꯀꯥꯟꯗ ꯃꯇꯣꯟꯗ ꯑꯍꯥꯡꯕꯁꯤꯗ ꯑꯆꯤꯡꯀꯣꯡ ꯁꯥꯟꯅꯩꯗꯨ ꯉꯁꯥꯏꯒꯤ ꯑꯩꯒꯤ ꯋꯥꯔꯤꯗ ꯌꯥꯎꯔꯛꯀꯅꯦꯕ ꯃꯗꯨꯃꯥꯏꯅ ꯃꯇꯣꯟꯗ ꯑꯍꯥꯡꯕꯁꯤ ꯒꯣꯜꯂꯒ ꯂꯦꯞꯄ ꯁ꯭ꯋꯥꯏꯗ ꯇꯥꯒꯗꯕ ꯑꯁ꯭ꯋꯥꯏꯗ ꯃꯇꯣꯟꯗ ꯈꯖꯤꯡ ꯈꯣꯛꯇ ꯈꯕ ꯑꯍꯥꯡꯕ ꯈꯕ ꯇꯥꯔꯤ ꯑꯗꯨꯗꯒꯤ ꯃꯉꯣꯟꯗ ꯇꯝꯕꯤꯔꯤ ꯑꯩꯒꯤ ꯃꯤꯡ ꯃꯥꯟꯕ ꯏꯕꯣꯝꯁꯤ ꯇꯝꯕꯤꯕ ꯏꯕꯣꯝ ꯇꯝꯗꯤ ꯑꯩ ꯍꯩ ꯐꯔꯦ ꯑꯗꯩ ꯃꯥꯒ ꯑꯩꯁꯤ ꯑꯃꯨꯛ ꯂꯝꯕꯥ ꯇꯧꯔꯦꯅꯤ ꯃꯥꯅ ꯆꯥꯎꯕꯁꯤ ꯌꯥꯝ ꯍꯦꯟꯕ ꯑꯗ ꯑꯩꯅ ꯇꯧꯕ ꯏꯕꯥꯅꯤꯁꯤ ꯂꯪꯅꯕ ꯆꯦꯠꯄ ꯁꯔꯤ ꯁꯔꯥ ꯆꯣꯡꯕ ꯈꯣꯠꯄ ꯆꯦꯒꯞꯂꯣꯟ ꯀꯔꯤ ꯂꯣꯡ ꯎꯍꯨꯜ ꯂꯣꯡ ꯀꯟꯅ ꯇꯝꯃꯤ ꯑꯗꯨꯅꯁꯨ ꯄꯦꯜꯂꯛꯇ꯭ꯔꯦ ꯃꯥꯒꯤ ꯃꯇꯨꯗꯤ ꯑꯩ ꯉꯝꯗ꯭ꯔꯦꯕ ꯑꯩꯁꯤ ꯑꯃꯨꯛ ꯎꯔꯛꯇ ꯑꯃꯨꯛ ꯆꯪꯉꯦꯕ ꯎꯔꯛꯇ ꯆꯪꯉꯒ ꯃꯥꯗꯤ ꯇꯧꯔ ꯑꯩ ꯀꯔꯤ ꯉꯝꯃꯤꯗꯣꯏꯅ ꯇꯧꯔ ꯀꯈꯠꯂꯒ ꯀꯩꯅꯣꯁꯤꯗ ꯋꯥꯄꯟꯒ ꯇꯥꯏꯅꯕ ꯎꯁꯤꯗ ꯑꯩ ꯆꯣꯡꯁꯜꯂꯤꯅꯤꯀꯣ ꯋꯥꯄꯜꯒꯤ ꯃꯇꯣꯟꯁꯤ ꯃꯇꯥꯏ ꯊꯪꯕ ꯋꯥꯄꯜ ꯃꯇꯣꯟꯁꯤ ꯇꯥꯔꯛꯑꯦꯕ ꯑꯁ ꯀꯟꯅ ꯊꯥꯄꯣꯟꯗꯦꯀꯣ ꯈꯣꯡꯁꯤ ꯇꯥꯔꯛꯑꯦ ꯑꯗꯨꯃꯥꯏꯅ ꯇꯧꯗꯅ ꯍꯥꯏꯔꯤꯕ ꯑꯣꯖꯥ ꯏꯕꯣꯝꯁꯤꯒꯤ ꯃꯆꯦ ꯑꯃꯇꯪꯁꯤ ꯑꯗꯣ ꯑꯝꯇꯪꯒ ꯈꯪꯖꯅꯤꯡꯕꯁꯨ ꯑꯣꯖꯥ ꯍꯧꯖꯤꯛ ꯑꯩꯈꯣꯏ ꯊꯥꯡ ꯇꯥ ꯇꯝꯅꯔꯤꯁꯤꯒ ꯃꯃꯥꯡꯉꯩꯗ ꯑꯣꯖꯥ ꯍꯣꯏꯅ ꯇꯝꯕꯤꯔꯛꯄ ꯊꯥꯡ ꯇꯥ ꯇꯝꯕꯒꯤ ꯃꯑꯣꯡꯁꯤꯒ ꯑꯗꯩ ꯍꯧꯖꯤꯛ ꯇꯝꯅꯔꯤꯕ ꯃꯑꯣꯡꯁꯦ ꯁꯤꯒ ꯑꯣꯖꯥ ꯍꯣꯏꯅ ꯁꯨꯝ ꯑꯣꯖꯥꯗꯤ ꯂꯣꯏ ꯎꯕꯤꯔꯕꯅꯤꯗꯅ ꯑꯣꯖꯥ ꯍꯣꯏꯅ ꯅꯍꯥ ꯑꯣꯏꯔꯤꯉꯩꯗ ꯇꯝꯕꯤꯔꯛꯄ ꯑꯃꯗꯤ ꯍꯧꯖꯤꯛ ꯇꯝꯃꯤꯕ ꯃꯑꯣꯡꯁꯦ ꯑꯣꯖꯥ ꯈꯦꯠꯅꯕꯗꯤ ꯀꯔꯤꯒꯨꯝꯕ ꯂꯩ ꯑꯣꯖꯥ ꯑꯩ ꯃꯁꯤꯒꯤ ꯃꯔꯝꯗꯗꯤ ꯌꯥꯝꯅ
ꯀꯩꯅꯣ ꯎꯖꯕꯗꯨ ꯑꯗꯨ ꯈꯛꯇꯪ ꯍꯥꯏꯖꯒꯦꯀꯣ ꯑꯗꯒꯤ ꯎꯖꯕꯗꯤ ꯃꯇꯝꯗꯨꯗ ꯑꯩꯈꯣꯏꯒꯤ ꯃꯈꯥꯒꯤ ꯑꯩ ꯉꯁꯥꯏ ꯍꯦꯔꯥꯃꯣꯠ ꯑꯩ ꯉꯁꯥꯏ ꯋꯥꯔꯤꯗꯨ ꯅꯠꯇꯕ ꯃꯈꯥꯒꯤ ꯑꯣꯖꯥ ꯍꯦꯔꯥꯃꯣꯠꯁꯦ ꯑꯣꯖꯥ ꯍꯦꯔꯥꯃꯣꯠꯁꯤꯅ ꯑꯩꯈꯣꯏꯒꯤ ꯁꯣ ꯇꯧꯏ ꯁꯣ ꯇꯧꯕꯁꯤ ꯑꯩꯈꯣꯏꯒꯤ ꯁꯨꯃꯥꯡꯒꯨꯝꯕ ꯑꯆꯧꯕ ꯃꯥꯝꯇꯣꯞ ꯑꯆꯧꯕꯁꯦ ꯈꯥꯖꯤꯜꯂ ꯈꯣꯠꯆꯤꯜꯂꯒ ꯁꯣ ꯇꯧꯕꯁꯦ ꯁꯣ ꯇꯧꯗꯅ ꯇꯧꯏ ꯃꯇꯝꯗꯨꯗ ꯁꯣ ꯇꯧꯕꯗꯨꯗ ꯁꯥꯟꯅꯔꯝꯕ ꯊꯥꯡꯁꯤꯗꯤ ꯑꯩꯈꯣꯏꯒꯤ ꯀꯔꯤ ꯍꯥꯏꯇꯥꯔꯦ ꯁꯥꯐꯝ ꯂꯥꯟꯐꯝꯒꯤ ꯑꯣꯏꯕ ꯑꯗꯒꯤ ꯑꯀꯟꯕ ꯑꯩꯈꯣꯏꯒꯤ ꯖꯤꯡꯒ ꯕꯥꯟꯗꯟ ꯁꯦꯠꯄ ꯑꯗꯒꯤ ꯌꯣꯠ ꯊꯦꯛꯄ ꯇꯥ ꯊꯥꯗꯕ ꯑꯗꯨꯀꯣ ꯑꯗꯒꯤ ꯌꯥꯡꯈꯥꯏꯅꯕ ꯈꯣꯠꯀꯥꯏꯅꯕꯤ ꯀꯥꯡꯂꯣꯟꯁꯤ ꯑꯩꯈꯣꯏꯒꯤ ꯃꯆꯦꯠ ꯃꯆꯦꯠ ꯊꯨꯒꯥꯏꯔꯒ ꯇꯝꯃꯤ ꯇꯝꯕꯁꯤꯗ ꯑꯃꯨꯛ ꯃꯁꯤꯒꯤ ꯇꯝꯕ ꯃꯇꯝꯁꯤꯗ ꯑꯩꯅ ꯑꯃꯨꯛ ꯇꯝꯖꯔꯛꯄꯗꯨꯅ ꯑꯩꯒꯤ ꯉꯁꯥꯏꯒꯤ ꯏꯍꯥꯟ ꯍꯥꯟꯕ ꯁꯤꯟꯗꯝꯃꯤꯕ ꯑꯣꯖꯥ ꯑꯍꯟꯗꯣ ꯑꯗꯨꯒꯤ ꯃꯆꯥꯅꯨꯄꯥ ꯑꯁꯤꯒꯤ ꯃꯥꯃ ꯃꯃꯤꯡꯗꯤ ꯃꯥꯁꯨ ꯂꯩꯈꯤꯗ꯭ꯔꯦ ꯅꯣꯗꯤꯌꯥ ꯑꯣꯖꯥ ꯅꯣꯗꯤꯌꯥ ꯁꯤ ꯃꯥꯁꯨ ꯂꯝ ꯀꯣꯏꯔꯤꯅꯦꯅ ꯀꯣꯏꯆꯠ ꯆꯠꯇꯅ ꯂꯥꯏꯔꯤꯛꯁꯨ ꯃꯥꯁꯨ ꯇꯝꯕ ꯑꯗꯨ ꯇꯧꯔꯀꯥꯟꯗ ꯃꯉꯣꯟꯗꯒ ꯂꯣꯏꯅꯅ ꯇꯧꯔꯛꯄ ꯃꯇꯝꯗꯒꯤꯗꯤ ꯊꯥꯡꯕꯤ ꯊꯥꯡꯂꯣꯟ ꯊꯥꯡꯆꯠꯁꯦ ꯌꯥꯝꯅ ꯀꯨꯞꯅ ꯇꯝꯃꯤꯗꯤ ꯍꯛꯆꯥꯡꯒꯤ ꯇꯨꯊꯨꯞ ꯀꯌꯥꯠ 10 ꯑꯁꯤꯒꯤ ꯃꯅꯨꯡꯗ ꯁꯥꯟꯅꯕꯒꯤꯗ ꯇꯣꯈꯥꯏꯕ ꯊꯥꯡ ꯑꯩꯈꯣꯏꯒꯤ ꯃꯉꯥꯡ ꯄꯨꯡꯐꯝꯗ ꯂꯨꯋꯥꯡ ꯄꯨꯡꯐꯝꯗ ꯀꯥꯏꯅ ꯈꯣꯡꯐꯝ 3ꯗ ꯁꯥꯟꯅꯕ ꯄꯨꯡꯒꯥ ꯅꯤꯡꯗꯨꯝ 3ꯗ ꯁꯥꯟꯅꯕ ꯆꯦꯒꯞꯂꯣꯟꯗ ꯁꯥꯟꯅꯕ ꯁꯤꯅ ꯄꯥꯈꯪꯕꯒꯤ ꯇꯨꯊꯨꯞꯇ ꯆꯦꯟꯕ ꯑꯗꯨꯅ ꯂꯥꯏꯒꯤ ꯑꯣꯏꯕ ꯄꯔꯝꯒ ꯂꯣꯏꯅꯅ ꯑꯌꯥꯝꯕ ꯁꯥꯟꯅꯩꯀꯣ ꯑꯗꯨꯒ ꯂꯥꯏꯒꯤ ꯋꯥꯔꯤꯁꯨ ꯂꯣꯏ ꯑꯗꯨꯅ ꯍꯧꯖꯤꯛꯇꯤ ꯁꯥꯟꯅꯔꯤꯕꯁꯤꯅ ꯑꯩꯈꯣꯏꯒꯤ ꯂꯥꯏꯒꯤꯁꯨ ꯆꯥꯎꯔꯥꯛꯄ ꯑꯃ ꯍꯧꯖꯤꯛꯀꯤꯁꯨ ꯅꯤꯡꯉꯒꯁꯨ ꯁꯪꯁꯥꯟ ꯁ꯭ꯀꯨꯂꯤꯡ ꯂꯩꯔꯕꯅꯤꯅ ꯃꯁꯤꯗꯩꯗ ꯄꯨꯂꯞ ꯂꯦꯞꯄꯒ ꯑꯩꯈꯣꯏ ꯁꯤꯟꯗꯝꯕ ꯊꯥꯡꯕꯤꯅ ꯁꯤꯅꯤ ꯊꯥꯡꯂꯣꯟꯅ ꯁꯤꯅꯤ ꯑꯗꯨꯒ ꯍꯧꯖꯤꯛ ꯁꯥꯟꯅꯔꯤꯕꯁꯤꯗ ꯃꯁꯤ ꯁꯣꯛꯅꯗꯅꯕꯒꯤꯗꯃꯛꯇ ꯑꯩꯈꯣꯏꯒꯤ ꯆꯩꯕꯤꯒꯤ ꯃꯁꯥꯟꯅ ꯁꯤꯅꯤ ꯍꯥꯏꯅ ꯆꯩꯕꯤꯗꯁꯨ ꯑꯣꯟꯊꯣꯛꯑꯦ ꯏꯍꯥꯟꯗ ꯆꯩꯕꯤ ꯍꯥꯏꯔꯝꯗꯦ ꯑꯩꯅ ꯊꯥꯡꯁꯤ ꯇꯝꯒꯦꯅ ꯇꯝꯃꯛꯄ ꯀꯩꯅꯣꯗꯨꯗꯗꯤ ꯊꯥꯡꯕꯤ ꯍꯥꯏꯅ ꯍꯥꯏ ꯊꯥꯡꯕꯤꯁꯤ ꯀꯔꯤꯅ ꯁꯥꯒꯦꯕꯨ ꯑꯩꯈꯣꯏ ꯁꯎꯟꯁꯤꯅ ꯀꯩꯅꯣꯁꯤꯗ ꯑꯩꯈꯣꯏꯒꯤ ꯂꯤꯒꯨꯝꯕ ꯑꯈꯥꯏꯕ ꯑꯁꯤ ꯃꯇꯣꯟ ꯈꯤꯇꯪ ꯈꯥꯏꯗꯣꯛꯑꯒ ꯃꯗꯨꯗ ꯍꯥꯞꯆꯤꯜꯂꯒ ꯃꯗꯩꯗꯨꯗ ꯑꯗꯨꯝ ꯍꯦꯛꯇ ꯉꯁꯥꯏꯒꯤ ꯁꯪꯕꯤ ꯁꯪꯂꯣꯟ ꯅꯍꯥꯟꯋꯥꯏ ꯑꯗꯨꯃꯥꯏꯅ ꯇꯧꯔꯛꯇ ꯈꯤꯇꯪ ꯋꯥꯠꯄ ꯃꯥꯜꯂꯤ ꯃꯗꯨꯅ ꯑꯆꯦꯡꯕ ꯌꯦꯡꯅꯔꯒ ꯑꯩꯈꯣꯏꯒꯤ ꯀꯌꯥꯁꯤꯡꯗꯨ ꯊꯨꯒꯥꯏꯔꯒ ꯇꯝꯕꯤꯔꯝꯃꯤ ꯊꯥꯏꯅ ꯇꯝꯕꯤꯔꯝꯃꯤꯕ ꯄꯣꯠꯇꯨꯒ ꯍꯧꯖꯤꯛ ꯇꯝꯕꯤꯔꯤꯕ ꯑꯅꯤꯗꯨꯒꯤ ꯈꯦꯠꯅꯕꯗ ꯏꯕꯨꯡꯉꯣꯅ ꯍꯪꯕꯤꯔꯛꯄꯁꯤꯗ ꯑꯩꯅ ꯈꯨꯝꯖꯕꯁꯤ ꯑꯩꯅ ꯍꯦꯛ ꯈꯪꯖꯕꯗ ꯈꯨꯝꯖꯕꯁꯤ ꯈꯔ ꯑꯗꯨꯝ ꯈꯦꯠꯅꯔꯦ ꯍꯧꯖꯤꯛꯅ ꯁꯦꯝ ꯁꯥꯔꯒ sina fajani nang shon chakraga den shon lakane thaine tambe ibedi thabum macheta khum ohum chadaga woida yeta ohumkaba yadi woida ohumkaba thabum macheta adigi koigi phunga nungdum mai ngai ahan da panjido madugi khumpham da nelaga thang sanaba adudigi thangsi ukun long yauna sikap lom da sunga thang kaya singje janaga tanjane adi hanei sumai chogni amna kumna hanto anjin tawraga hujikina mukhara mulai thaina mai hujina khara laithok mongda kaunare aka laithok mongda tawnesina sport nastraga laiharo da shogum utpadu hajana bagi khara semte mamangai dana mu akoigi salan gi mongda point over hujina mu sum phajana ba stage performance ki type ta hoi dawna ramta nga mahada oza ina hangjani mu oza gi sindam sang hai tare oza liklam mana leise liklam hai oza kai hai dui aingi hujik sangon masam thechadeva leiribase akogi disa sajat chumna tatbayadi thangsanabdi ko amangba thabak tobayadi oibada thabak adu chahidaba chabayadi hamsingba ko pakhradi dum leire ko leiribadu masi akoi chumna chatnabida mata lisat adega lisat sida karamba ipa ipuna toromba natki oiba mite koi sapun se kaidnaba adugi maming ama lokhacharaga inat haiba lisat inase masibu yokhatna kannabinoga kanba haire kanba sida itomda kanba yadabinina nohoi koi sanriba mayam se punchalaga look apun seme
ꯂꯨꯞ ꯁꯦꯝꯃꯤꯁꯤꯁꯨ ꯑꯩꯅ ꯁꯦꯝꯒꯦꯅ ꯍꯦꯛꯇ ꯑꯩꯒꯤ ꯕ꯭ꯔꯦꯟꯅ ꯁꯦꯝꯕ ꯅꯠꯆꯗꯦ ꯃꯇꯝ ꯑꯃꯗ ꯏꯄꯥ ꯏꯄꯨꯅ ꯁꯥꯟꯅꯗꯅ ꯂꯥꯂꯨꯞ ꯀꯥꯕꯅ ꯂꯩꯀꯥꯏ ꯈꯨꯡꯒꯪ ꯈꯨꯗꯤꯡꯒꯤ ꯀꯥꯔꯝꯕꯒꯤ ꯋꯥꯔꯤꯒꯗꯨ ꯑꯩꯅ ꯇꯥꯖꯕ ꯐꯪꯖꯕꯗꯒꯤ ꯑꯗꯨꯅ ꯈꯨꯔꯥꯏꯒꯤ ꯋꯥꯡꯈꯩꯒꯤ ꯄꯅꯥꯒꯤ ꯑꯣꯏꯕ ꯍꯧꯖꯤꯛ ꯀ꯭ꯋꯥꯛꯇ ꯃꯇꯩꯗꯨꯅ ꯂꯨꯞꯇꯣ ꯑꯗꯨꯒꯤ ꯃꯑꯣꯡꯗꯨ ꯇꯧꯔꯒ ꯃꯗꯨꯃ ꯂꯨꯞꯇꯨꯃ ꯍꯥꯞꯆꯤꯟꯖꯔꯦ ꯑꯗꯨꯒ ꯂꯤꯆꯠ ꯏꯅꯥꯠ ꯀꯟꯕ ꯂꯨꯞꯀꯤ ꯑꯗꯨ ꯂꯨꯞꯇꯨꯗ ꯑꯩꯈꯣꯏꯁꯤ ꯂꯣꯏꯅ ꯄꯨꯜꯂ ꯌꯦꯛ ꯁꯂꯥꯏ ꯃꯆꯥꯁꯤꯡꯁꯦ ꯄꯨꯜꯂꯀꯥꯟꯗ ꯑꯗꯨ ꯈꯣꯡꯒꯨꯜ ꯂꯤꯕ ꯍꯥꯏꯔꯒ ꯊꯥꯡ ꯇꯥ ꯍꯥꯏꯅ ꯃꯔꯤ ꯃꯔꯤ ꯍꯥꯏꯗꯔꯦ ꯑꯣꯖꯥ ꯂꯤꯆꯠ ꯏꯅꯥꯠ ꯀꯟꯕ ꯂꯨꯞꯀꯤ ꯑꯄꯨꯟꯕ ꯃꯍꯩ ꯂꯥꯏꯔꯤꯛꯇ ꯌꯥꯎꯅ ꯇꯝꯕꯅꯤ나 ꯃꯍꯩ ꯁꯪ ꯃꯍꯩꯁꯦ ꯂꯤꯆꯠ ꯏꯅꯥꯠ ꯀꯟꯕ ꯂꯨꯞꯀꯤ ꯑꯄꯨꯟꯕ ꯃꯍꯩ ꯁꯪ ꯂꯤꯛꯂꯝ ꯌꯥꯝ ꯐꯖꯩ ꯑꯣꯖꯥꯒꯤ ꯁꯥꯟꯅꯕꯨꯡ ꯍꯥꯏꯇꯥꯔꯦ ꯁꯤꯅꯝꯁꯪꯁꯤꯒꯤ ꯃꯤꯡꯁꯦ ꯑꯗꯣ ꯍꯧꯖꯤꯛꯀꯤ ꯑꯣꯖꯥꯅ ꯂꯤꯛꯂꯝꯁꯦ ꯂꯤꯡꯈꯠꯄꯤꯔꯛꯄꯗꯗꯤ ꯑꯣꯖꯥ ꯑꯋꯥꯕ ꯀꯩꯗꯧꯕꯗꯤ ꯃꯌꯥꯝ ꯊꯦꯡꯅꯕꯤꯔꯝꯗꯧ ꯃꯥꯜꯂꯤ ꯀꯃꯥꯏꯅ ꯀꯃꯥꯏꯅ ꯂꯤꯡꯈꯠꯄꯤꯔꯛꯀꯦ ꯀꯃꯥꯏꯅ ꯊꯦꯡꯅꯕꯤꯔꯛꯀꯦ ꯃꯗꯨꯒꯤ ꯃꯇꯦꯛ ꯑꯃꯇꯪ ꯑꯩꯍꯥꯛ ꯄꯟꯖꯒꯦ इहाल हानबदा अखोसी अखोई मचे खिदम ममांग पोटखर लामदबी याद्रे खितंग नि याम लामोय अखोई लैतान थेंकी मखादा लैलबा ओजा लैतान थें ओजा हेरामोसे आइना साहिजब सोग याम मुतबा खोटबा हेरामोसे मांगोंदसु आइजे सरिसरासे तमनेना आई चंगजरमी अदुगा मागी कांगोंदु अखोईगी दुगा हाइफेट तौबदा खर लुसनबा अदु तो हसिति यारनी हैना अदुदे सितोई अदु सिनौ लैतिंग सिंबा लैतिंग हाइबा अनौबा सिसो नौना सेम्बनी लेसेमलोन मपुम नति कायना कोई अरिबतु नति कायना लेसेमलोन अरिबे जों पुमा कयला पाफमदे सानाबनी थांहाई नुहाई मालेम लेसेमबगी पोट को अदुना सिमसु यारनी हैना अदुमाइना तौना तंगसे सुम अखोई तौरे अदुदगी थैथजरा कांदा मसागी इबुंगोन हंगबिबा कैनोसे अखोई मसिदा अमुक लाक्सबनी ओसिकी थांसिको अदमाइन तौना अवाना हाइदी ओजागी लिक्लमसे लिखतपदा अवाबा याम थेंगनाबरा मदुगी वादु आई खितंगी वाई हाइजब तारे मदुदगी फरे अदुदी अखोइसे थांतासे तौरेसिने इहालांबदा मैतै इपा इपु इनात खुंगुल लिबा थांता लुप हाइना तिंतकपद मिसिकोल हाइर कांदा मिसिकोल सिदा लेचान दे बजा हेरामोट सु लैरे मिसिकोल हाइबसिदा लैरिसिना आइना साइ इपाइपु हरप थांनिना आइगी मा मसिमु लाइ मा मनोदियाजे अ सोंदे बजा हेरामोट आइगे दाइगी लैबा फिक सिमकी युमजिगी दारिजिदा फम्मे अद चागा थक्से नमादि चासु थक्के मादि मसान तौजरम साजाजबनी तौबिसा मोइसु लाबो मोइसु थोगा लेबा सि ओजा वाइ कोकना ताना लेरे अदा आइसि याम मोइने याम पामी मरमदि केनोगो आइना अहनगी बोइबा अदि अहनगी याथंग लोगा थबक तौदुदा आइगिद मी यामे सानबदा चामगा कुन कुनसा सानेबा आइ अदगी अखोई ओजा हेरमतैसु आइने मी यामजो अदगी मिसिकोन द सानैदिसु मी याम पुनसलसी अम हाइरि पुनसलसी हागन ए अदुदि पुनसनबदि अखोई ngасai अखोई लिक्लमैना तौरिबसे कोई नुंगदे सुमाइना लै मसी पोसी तौबनिना मसी हातपदि यादे दो रेसादि तौदिबनिना को असी याय हागन आई मिसिकोगी वजाम ओइयेबा ओइरगा लिक्लमसिना तौरगा ममिंगजि लैरगा लिक्लमगी द सातना आइगी द साना अदुना आइना दि लिक्लमसे सा तौदबा अकोनबदि मयामसि थांगनर कामला ओजा नदिया लैसदगी मागी युमसा कामला ए लिक्लमसे मुसतलगमसी अदुना हुजिकी सब सेंटर से खरा हांगसेना मफम मफम खुदिगी थांग तासे मनिपुरी मफम कुनगा मंगा द थांग तासे हांगपनि ओजा नदियागा इबानी पुलगा मदो गाड़ी युसि पुथोगा इना गाड़ी दे इन पुथोएबको माइदो हांगा कांदा लिक्लमदि मुसपा यादेना छात्र नोइगुंबा सिनमु याथेगन रेसा तौदेना रेसा तौजरपनि यालांबा सोक्ता कोई 92 रेसारनी लिक्लमसे अजुदिगी मु पंथरे मिसकोल मु लैरकांदा बिजिकी इकोन कोन नंबर अमु तानरगा हांजरपनि अदु मखादा ओजा आइना मखादा बदा खंजनिंग मसे ओजा अखोइगी ओजाना हुजि पनबिगी बदा अखोइगी लिचत साजत हाइबा मैते मोइरगदि पनबी अदा
ꯃꯩꯇꯩ ꯑꯃ ꯑꯣꯏꯅ ꯅꯠꯇ꯭ꯔꯒꯅ ꯑꯩꯈꯣꯏ ꯊꯥꯡ ꯇꯥ ꯁꯥꯟꯅꯕ ꯑꯃ ꯑꯣꯏꯅ ꯑꯩꯈꯣꯏꯅ ꯉꯥꯛꯅ ꯆꯠꯄ ꯌꯥꯕ ꯆꯠꯀꯗꯕ ꯂꯤꯆꯠ ꯈꯔ ꯍꯥꯏꯕꯤꯌꯣ ꯍꯣꯏ ꯃꯗꯨ ꯑꯩꯅꯁꯨ ꯌꯥꯝꯅ ꯄꯥꯝꯖꯕ ꯑꯩꯅꯁꯨ ꯌꯥꯝꯅ ꯍꯩꯖꯅꯤꯡꯕ ꯄꯣꯠꯅꯤ ꯊꯥꯡ ꯇꯥ ꯁꯥꯟꯅꯕ ꯁꯤꯗ ꯆꯠꯀꯗꯕ ꯂꯤꯁꯤ ꯏꯍꯥꯟ ꯍꯥꯟꯕꯗ ꯑꯩ ꯃꯁꯛ ꯈꯪꯕ ꯍꯥꯏꯅ ꯂꯩ ꯀꯣ ꯑꯍꯟꯁꯤꯅ ꯇꯥꯛꯄꯤꯔꯛꯄꯗ ꯑꯩꯁꯤ ꯃꯁꯛ ꯈꯪꯕꯗꯣ ꯑꯩꯁꯦ ꯃꯤꯉꯣꯟꯗ ꯂꯥꯜꯍꯩꯗꯕ ꯊꯥꯡ ꯁꯥꯟꯅꯔꯒ ꯃꯤ ꯍꯥꯠꯀꯅꯤ ꯅꯠꯇ꯭ꯔꯒ ꯁꯤ ꯇꯧꯒꯅꯤ ꯍꯥꯏꯕ ꯁꯥꯐꯝ ꯂꯥꯟꯐꯝꯗꯨꯗ ꯅꯠꯇꯅ ꯑꯩꯈꯣꯏꯒꯤ ꯅꯥꯠꯀꯤ ꯑꯣꯏꯕ ꯃꯥꯂꯦꯝꯒꯤ ꯑꯣꯏꯕ ꯁꯦꯝꯒꯠ ꯁꯥꯒꯠꯄ ꯁꯦ ꯉꯁꯥꯏ ꯑꯇꯤꯌꯥꯒꯨꯝꯕ ꯁꯤꯗꯕꯅ ꯁꯨꯃꯥꯏꯅ ꯃꯥꯂꯦꯝ ꯁꯦꯝꯃꯝꯃꯤ ꯍꯥꯏꯁꯤꯕ ꯑꯗꯩ ꯇꯤꯡꯀꯣꯛꯅ ꯁꯦꯝꯃꯝꯃꯤ ꯍꯥꯏꯁꯂꯥꯏ ꯁꯤꯗꯕꯅ ꯑꯗꯨ ꯃꯥꯏꯀꯩ ꯉꯥꯛꯄ ꯁꯨꯝꯗꯥꯏ ꯉꯥꯛꯄ ꯂꯥꯏꯁꯤꯡꯅ ꯁꯦꯝꯃꯝꯃꯤ ꯍꯥꯏꯕꯗꯣ ꯑꯗꯨꯒꯤ ꯀꯥꯡꯂꯣꯟꯅꯤꯅ ꯃꯁꯤꯒꯤ ꯀꯥꯡꯂꯣꯟ ꯑꯁꯦ ꯀꯥꯏꯗꯅ ꯆꯠꯄ ꯉꯝꯕ ꯂꯥꯏꯅꯤꯡ ꯄꯔꯩ ꯆꯦꯠꯄ ꯑꯗꯒꯤ ꯃꯤꯠ ꯌꯦꯡ ꯀꯥꯔꯟ ꯂꯥꯝꯗꯕ ꯇꯧꯍꯩꯗꯦ ꯍꯥꯏꯅ ꯇꯧꯍꯩꯗꯦꯕꯨ ꯍꯥꯏꯔꯗꯤ ꯇꯧꯗꯕꯖꯥꯠꯅꯤ ꯑꯩꯅ ꯀꯅꯥꯒꯨꯝꯕ ꯅꯪ ꯑꯩꯒꯤ ꯊꯕꯛ ꯑꯃ ꯍꯦꯛ ꯇꯧꯃꯤꯟꯅꯕꯗ ꯑꯗꯨꯗꯤ ꯐꯠꯇꯦꯍꯦ ꯇꯧꯅꯨ ꯃꯗꯨꯃꯥꯏꯅ ꯀꯩꯅꯣꯗꯨ ꯆꯠꯂꯒꯗꯤ ꯅꯪꯉꯣꯟꯗ ꯅꯁꯥꯗ ꯄꯥꯟꯒꯅꯤ ꯍꯥꯏꯅꯆꯤꯡꯕ ꯑꯗꯨꯃꯥꯏꯅ ꯇꯧꯕꯤ ꯑꯗꯨ ꯆꯥꯔꯒꯗꯤ ꯁꯒꯣꯜꯁꯦꯟ ꯅꯨꯃꯤꯠꯇꯅ ꯑꯗꯨ ꯆꯥꯅꯨ ꯂꯩꯕꯥꯛꯄꯣꯛꯅ ꯑꯗꯨ ꯆꯥꯒꯅꯨ ꯑꯗꯨꯒ ꯍꯥꯏꯔꯤꯕ ꯆꯌꯣꯜ ꯇꯔꯦꯠꯇ ꯂꯩꯕ ꯀꯩꯅꯣꯁꯤ ꯅꯨꯃꯤꯠ ꯃꯁꯤꯡꯁꯤꯁꯦ ꯃꯁꯤꯒꯤ ꯃꯆꯨꯁꯦ ꯃꯁꯛ ꯈꯪꯒꯗꯕꯅꯤ ꯀꯥꯏꯅ ꯍꯥꯏ ꯑꯗꯨꯒ ꯃꯁꯤꯒꯤ ꯃꯆꯨꯁꯤ ꯅꯪꯒꯤ ꯅꯁꯥꯗ ꯐꯤꯖꯦꯠ ꯂꯩꯇꯦꯡꯂꯒꯗꯤ ꯐꯩ ꯀꯥꯏꯅ ꯐꯤꯖꯦꯠꯂꯣꯝꯗ ꯑꯃꯨꯛ ꯂꯥꯛꯈꯤꯕꯀꯣ ꯐꯤꯖꯦꯠꯁꯤꯗꯩ ꯑꯗꯨꯅ ꯅꯤꯡꯊꯧꯀꯥꯕꯅ ꯁꯦꯠꯀꯗꯕ ꯂꯩꯕꯥꯛꯄꯣꯛꯄ ꯁꯒꯣꯜꯁꯦꯟ ꯑꯗꯩ ꯂꯩꯕꯥꯛꯄꯣꯛꯄ ꯍꯥꯏꯁꯤꯗ ꯃꯥꯂꯦꯝ ꯂꯩꯁꯥ ꯃꯆꯨ ꯁꯦꯠꯀꯅꯤꯒ ꯍꯥꯏꯁꯦ ꯁꯨꯃꯥꯏꯅ ꯍꯥꯏꯅꯆꯤꯡꯕ ꯁꯨꯝꯕ ꯀꯥꯡꯂꯣꯟꯁꯦ ꯐꯤꯖꯦꯠ ꯆꯛꯆꯥꯁꯦ ꯌꯥꯝꯅ ꯗꯔꯀꯥꯔ ꯑꯣꯏ ꯑꯌꯥꯝꯕ ꯃꯇꯝꯗ ꯃꯔꯤ ꯆꯠꯄ ꯄꯣꯠꯁꯦ ꯑꯐꯥ ꯄꯨꯟꯅꯩ ꯍꯥꯏꯗꯅ ꯑꯌꯥꯝꯕꯗꯤ ꯀꯛꯏ ꯑꯗꯨꯕꯨ ꯑꯩꯈꯣꯏꯅ ꯄꯂꯦꯝ ꯄꯟꯊꯧꯗ ꯅꯤꯖꯔꯒ ꯁꯤ ꯄꯂꯦꯝ ꯄꯟꯊꯧꯒꯤꯗꯃꯛꯇ ꯑꯩꯅ ꯁꯝꯅ ꯍꯥꯏꯔꯕꯗ ꯎꯇꯤ ꯊꯣꯡꯕ ꯆꯥꯕ ꯌꯥꯗꯕ ꯅꯨꯃꯤꯠ ꯂꯩꯔꯤꯕ ꯅꯨꯃꯤꯠꯁꯤꯗ ꯑꯩꯅ ngasi palim imagi namu taibung ko gi singgen thambir bino ko ni sajel se hawai thongbani na happy potugi maming do ma ipada kalga sawa adu malairami adigi yahip chaksa se yamna mathau tai ai yahip chaksa se tumba da su adigi chaba da su yahurak da su adigi tawgada ngsaigi mangang wang kumal haiba matam om je tawgada ba akogi मधुगी कांगोंदो यामने चुमना परंपरा पनंग मद्रा हैना मधु वासक नरगा अखोई लागी थोरम तौरगा इदो पाखंबकी मथुपसे ये मतुंगा अखोई याम थारिको याम थारगा ये फौदांग मथक्ता हापे अदुसो हैरम लेरम हैदसु हैना होबा को हैखा हैनो हैजांग सुमाइना हैजु काइन हैना होबा लेइदसु लेइरी लेहाउ काइन लेइना होबा पोरंग छेंब कारगा मधु यामना पुना चमक बाइतारे तो मधुगी कांगनु नमद्रा अन ngमनी हर कांदा मधुगी पोटु ngलगा अद आई पिंसी याम तिन पिंसी ओइना आयाम भाई मादि पिंसी निंगम केलेदि पिंसी से निबियाबा आई लाइबक तममीबा पोसे आइना तौजब थबक सांथोप यायना अदुना कनोरमदा हायरकन हिंदूगी मरमदा अखोगी धर्मना कनोबु जोइ तौबु ngami काइन हाइबदो अदुमाइन तौदना मदि कांगोंदो तुमना चटलगा अदुदा सानजरपनि अखोगी मियाम सिदा नचगना अखोगी मैतै जिंग सिदा ngaaga chalhaningba lichat khadang haibiyoda होय मदुसु यामना इंपोर्टेंट ओइबिनिको मसी क्रमाइन तौगेदि हाइबदा अइना साइ हाइजरी सुमाइना मीकी कनोदा मियेंदा यादीबु हाइबा पोटदो मसक मन खंगदबनी अइ याई हाइबा पोटो तो समना हाइबदा अखोगी नंगना हाइबा पोटो अइना नंगदि याइने हाना कन अइ खुन्ना यारा लोइसि को अदुना नंग पीरितु याइ अते माना वहाइना पीबदो अइना यारब्रा यात्रबैना वखलि खल्लगा याइ हाइबदो अदुमाइना लौरगा अदुदा ओजिकी माइदुगी कांगोंदु ओइरपनि right thangda sanaba moina chahaidaba chabada phatina lawna boza kai gadi laiyoda yam sembada loin badi ngak pangambanati ai mate khar mang panjegi duni akoi hakchang se
인함 남태이나 짠음 자란디 학장도 딜 얌나 깐비야디 딜호 짠음 같이 사람디에고 아주 니미타이가 사람이 많이 맛복 니미주 아주 레이버 딜호시나 니 하나 상나 해다 머로이시나 이마기 샷감니 옌디엠 수수 이마 chamпon 샷감니 마사 뽑더니 미시다 자베디 아디 라푸수 마사 뽑더니 라푸시 가리금바 가나구만 강전 탕전 밑에 라푸시 렌젤레고 렌젤레가 이라이야 이제 이라이 리미스 이마기 마삭니 이마기 뭐본데 사르가디 아드마이토 이름 공함다 가이가이나 하이마심바 얌나 아둠바 악바 자히도 버세 미타이가 마시 잘라는디 아디 학장 힐룸바가인 하이 레고 아드마이토 아히엔바 하이데 마짱점 좀 자드마 아히엔바 pot 자베디 고 마기 자히 마짱도 비마트미나 akwai angang mahai masing tammi bada lombaga bijanadado adu makara adigi sanga se adigi koi thang tamba mission ne sanga chu hapedi mahupan se thang hi ahen ba mahim ni masi mahu ayonda mai mating mai laktoi aduna magi langon da sanram ba ina lilha sin tangge lilha ga matupta adi pakhang gi matupta reta kel sayan han singba thingdona singba thangi sanwa potnina adumba poto hatokba aduga ainadi charoide do manghanba posi yadaba maduna chabasi aina charoide pota manghandaba ko aduna aina heta yathakpa tobayadi masi yari idi ko masinga ngang ngasali ala degi odana ngasai mamang da panbigi buda koi mari chatpa saragadi pa phazal punjal ligaina ama matiam panbigi buda hoi mari chatpa je do koi gi huju lei ba mari chatpa haidi koi tha panbi jingsi koi mamang ipai pu hak tak gi dum lei ra bu oidine loi lei adu mamang ai di masi chana ram da jala ai madugi matang da ing amsa usik kitang chu yaw re pan badi du mai sengna kitang panjage ai koi gi mari chatpa pot ai besi karino do mairel amakhak pambi amakhak tharo hauroga maiden sigi mari se sagai sarga kakak khaldi mai mari se laimai da amuhana taraga chattebko adu ma nata bid maiden pambi sin haur kan maiden se chatla kan da magi matang amadagi mu para mu phajal leyo khara chatlaga phabni ko adu maina marina phapun nangba adumba poto chanati hoi da ki mari chaliko kada kana sorga adu mafam du unga amaga mayel adum leiko lebak malim dietiko malim le sa ye langano hai ima si ngasai gi malim sini ima woi koirong pantho ipana woi adu malim ima ta apha punanga nu adi koirong nung thokta yenga kanda nung thong si tawin he lasin buma hi mai da son ma ke si sapadi haima koi lan thana ba tormi do adugumbadu adugi mong de nga aga mari chapadu adu mari chapadu ni isa da apa pun leigani ga na toning ko kasana ram dise adu mari si toning ko ki phap ne maga mari chalo pha ba jo ja akoi punsi da apa pun lei haina lawdoira natraga na sala da apa pun nangi ga na thajana ko masi matang lei magi horokpang mit enga sai mamang depan siba ma horokpang midal lapu adu sade adu yedem to idai mita adu ke sanadi haibe adi samna da nongwang khawoda smaina numai jing mita magi mapok masa oi aduna ne madudo heunu aduna haina adu malimbu semda taibong sida yana inde thambirba mapu mana thambirba atyagu sidu di pali ma thambirba pose mafam matam sana mi thabanda yanga sanarmi pot khudi mak hai tare pot khudi masi magi mafam matam no mi thaban ni matungina saaba gi chana biduma adu di leirmi hoi ya za yam nuai ya ada ngasai gi akhoi na sum taza ba hai tare mari chatpa saga nu hai se masi akhoi gi I mari ade yek thongna ba mase longna ba phate haibani ga nu no maina hape thambiram ba su leibo la kamai aduni aina amatang haijege nungda ama panda ama yena kha harga lukha haiba ko cycle hai saya haiba adugu mani aduna haidi mari chatpai si adugi mari duni adugi mari nungi ma pangi ma adna thangbuna koin nga si thang tamnari nang aina ai ta tamnari
aduna thang ta koi tami si tami ba pot ase gi nung gi pot ang khole nung gi pot na thang na imani aduna imadi kadino haibata thang si maming na nung da kadien kawi pandana thang kawi adigi ta sina wakana gurugi wakana tare na ta kui ta na leshem kusem ba sina do nungu pana timen kawi sumaina le sumaina nungi pangi ani thok na biram bai ta thang ta jo za suma koina like ta kai da oza sing ahal man ning thing na ba matam da hai si thang ta si yang na lingi matam akoi leshem nong sem matam da gi dum lai yaw re na dum oza sing na so hai bi hoi hoi oza gi oi ba oza na theng na birak ko da thang ta si karam matam da gi hawra i na tragana mase kamaina hawra ki ga hai ba go ten tak pa au ten sang yam lu bo phom ni ad masidi te jamna thungi habadi wi thang se masai gi thang gi maming tawre adudi malim semba horpada lairibagi wari woina moina thambiramba tintak pan haige hajirisina ta se ta sina hore iba sina leshem khusem nabada ade leithengani kaigani leihotgani leitogani sumaina semi thang sina leihaigani lesengbani tusengbani na sumaina lai aduna haidiba pot aduga loina na haidiba pot se thang si tobom ba sidaba mapuna sanaramba khulai oihiba maramdi samna haibra sidaba mapudi gi masagi tangkhaidagi thang je putoi adubu thangsi woinasu yenasu pairaga sanari adu yena pairagadi thangsi ta na yena pairagasi yethang ko kuni yethang masu yena pairi adu sakhaisu punjalagadi amatani panto ipasi gi toka de imaga adu saniba thangsi yethangsi adu poti karino harum tan matang sin lusalak pasi karamai lusalak bu sidabagi ye thangba da yauriba khudum bise thang hai si thang si so na sol kan da ning thangumba kari aruba layu posi kaebo kuchi khudum bise ye thang khudum bise adna tia gu sidbi magi kusu thangli ni na mana pieba adidi pali magi da piri di karamai tawri hangi pali mana yarga lodiba kusa tarase sina imagi thangi aduna mangonda maruba himan pudo sinmi maramdene ni sai angangda natraga pa mayen gumba nong panthalpada angang kudo meeting gun pumni ni hairimi bo wa ruba agpase machini thangi khudom bi sia ko ta ko gi atiaguru sida bagi magi khudom sida gi thang we boyeba adi imana yaro lo thangse sina leshem ye oisangna sina kiba kushu thang oiba imagi oiba di samna haibo do thang ta si leshem ngai gi matam dagi dum leiri haibin hai ta samani yam nungai da adang sai gi oza akhoi gi gaini oza na mamang dam su pan gi da khoi shor kanglon hai ta re mo gi matung ina khoi thabak chathokpa khotokpa khoi luhong da ga da su shor mangwa yenga ga chatna bagi chana bi ma leidon oza shor kanglon si do da kamai yenga shor kanglon si ihan hanbada karam hai yengade gu taibang khoi si potha de bangam de ko akhoi gi khuman pungpham da khoi yahip ta le ko tali basiki hawgal pasida aina chingkhai phidup si holapagi mangan phangapagi pungsing de akhoi gi chekla usiek singsina maikei da nongali hepsi moin uye ko urakan mogi pogam nong halen kumum dai da phamung mathaktu da aina phamakanda aigi shor senge adi ngasi si kari numi no hisi ahane yenge ko khalle ngasi di aduni ngasi di nongmai jingni he an hai akan begya na hajerke ko nongmai jing thangja malim sembasi kahi da boponi akan bopone ba laipa kokba adigi masai gi sobon sen guru
생비바 디고 그는 시드바나 생비바 라인 속세 말렘의 심세 소원전이 뽑더니 하리번 머리니세 농마이징 탕자시 머이 마성이 서곤첸 레이바 뽑바 하리브세 마세 머리시 옛다 소르이 레게더번 옛다 소르가 디마도 타복 자톡 코토고 마담다 빵보다 마이팍보 오이 아주 마tamdu다 마시부터 없는 마tamdu 탕가도 탕타도 공상 아무튼가 하이젯 반자랑게 하비오다 마시시 타오르 딩마이로 아이나 파문 마탁기 tap나 ceptak나 라마 간다 말림 이마시다 이 콩은 네징이다 라이브 어흠을 깎게니고 깔라간다 아이가 사기 쇼도 그럼 파이도 영보다 짠나라마 봐 니미도 쇼라 봐 짠나라 봐 짠나라 왜다 짠나보 콩도나 아이 콩도 말림 이마 nangi natambak khungdajar ko haina shodi shad chingchalaka chingchalaka tapna malima ne kani sangni ko so ji majingcha jangchena ni la kanda aida wina sin sinil nirka dore ba adugi khungpham che nirli ba khongshigi nirli ba matun jidin saba kuning si mani kitangka leirap awraga wina to so changdu da nirka da ba 아두마이나 콩탕체 예끼 장모이 됐고 이파기 뭐 뽕미시다 아주디 뭐 아주 쇼를 혼도에 아니 분석을 하고 혼도가 아묵시징 결과가 짱에는 상에 아데디 이파이 부게 오모이도 당 먹고 그래 마두도 낭다우야래 고 신내 이파기 레모리 번 밋 아니두마디 아주 하이저게 아코기 윤적의 시세 윤적의 시 말림사가샤 톱나노바 아코이부 다이방 아코이부 요음나 탐메해다 요음 고이 고 아코이기 쇼르시 그냥 랭한드리바 타모기라 요음 고이 라이메움 라임 고이야 거기 юм나 юм니 아나 합장 아주 다시 합장 두부 라이부 야우리바 나사이 폴람 망아 각상이 마이 이싱 농sit 라이박 아팅나 아항베세 아항베 폴lum세 시기 마사케 타모기 라이움달레 레이범시 권나 묵내네시 레이범 그돌 술레 둘레 자이나 미고 타원다 야오카니코 요 타콜라 블랙투다 아무퐁 슈토시바 아주마이나 레이바 포시기 마닝시다 레게니 아두가 마사기 융제케 셰시 카리노 인 항파탈디 마시 만닌니 고 만닌치 아침꼭 하르바 아항버스 만인 모이 빠이칼리 만인세 빠이칼라가 만인세 궁살라가 마탕 궁살레 아서진 탄 사이에지 농탕 올레 농탕 아니도 갱가이나르까다 마이올레 마이올라간다 말림다 무 거우자레 고 아두 웨투 라간다 말림레 샤팡이드 마기 까리 넘야오브니나 마두죠. 그래가 말림레 샤팡이지 수만이 아드나 윤자케샤 아디기 아니슈보다 이라이 아이코이는 라이지 이싱시 이라이 레이마 하이나 거위 나시 이라이 민네 부키 공간 공군네 이라이 레모나 딘나 시문 망다서 그래서 동인 하이리코 이라이 세마 아디기 아이코기 농토 하이트레 농콩이 마차키다 아코기 마팅 빵나 히브가 그라함 각종토에 그라 아두기 마밍 타 하이나 거리 고 타세 타기 미치나 타드 푸이바 타디두나 말림 이마도 피르바 하리바 인토갑세 하리바 사이두기 머리 없도 사이 레모리 없도 이라이 윤저케샤 인토가바 인토갑세 타기 마포 오이나 망안 피바 오예 하리바 보시나 이마기 마포다 할래 하디 낭 아이원데기 반통 삐르간다 아이월레 이세 수마이 원번인데 마부 나콜리바 마부 삐르지 이마콜리 고 아시니 아데 이마지 마봉음수 사이르고 쌈마네 오이나 하고다 아시 가리곰바 아인 하제리방 사이기 야란비기 윤적현 하제부도 닝토가반 하제도 니미타 윤적현 하리바 이라이 하비니미시도 우신 탕구 사이 공상도 쌈마네 하이그디 이마 하제리 이마나 내가 시고 먹고 이러기 신다 삐져먹고 아유나
꼰톡비바 미당 꼰천비바 하이브니 마시고 네. 미국 사고도 야이드니 아주나 하이두기 콩탕두다 마이 콩탕도 신나거든. ꯌꯥꯝꯗ꯭ꯔꯣ question ꯑꯅꯤꯗ ꯉꯥꯏꯔꯦ ꯑꯍꯥꯟꯕꯁꯤꯅ ꯑꯣꯖꯥ ꯀꯩꯅꯣ ꯑꯩꯈꯣꯏꯒꯤ ꯊꯥꯡ ꯇꯥ ꯇꯝꯕꯁꯦ ꯍꯣꯏ ꯊꯥꯡ ꯇꯥ ꯇꯝꯕꯒꯤ ꯀꯥꯟꯅꯕ ꯍꯥꯏꯇꯥꯔꯦ ꯃꯁꯤ ꯀꯔꯤ ꯀꯔꯤꯅꯤꯅ ꯂꯧꯕ ꯌꯥꯏ ꯊꯥꯡ ꯇꯥꯗꯤ ꯇꯝꯕꯗꯤ ꯀꯔꯤꯅꯣ ꯍꯥꯏꯕꯗ ꯑꯩ ꯃꯥꯒꯤ ꯀꯥꯟꯅꯕꯁꯦ ꯑꯩ ꯃꯇꯦꯛ ꯈꯔ ꯍꯥꯟꯅ ꯃꯥꯡꯖꯧꯅꯅ ꯄꯟꯖꯒꯦ ꯍꯣꯏ ꯑꯩꯈꯣꯏꯒꯤ ꯊꯥꯡ ꯇꯥꯁꯤ ꯃꯇꯝ ꯑꯍꯨꯝꯒꯤ ꯀꯥꯡꯂꯣꯟꯁꯦ ꯃꯁꯛ ꯈꯪꯒꯗꯕ ꯑꯌꯨꯛ ꯅꯪ ꯑꯩꯈꯣꯏ ꯑꯣꯟꯊꯣꯛꯆꯕ ꯍꯥꯏꯕꯁꯤꯗ ꯑꯩꯅ ꯇꯧꯒꯗꯕ ꯁꯤꯟꯕꯥꯡꯗꯕ ꯇꯧꯒꯗꯕ ꯊꯕꯛꯁꯦ ꯑꯩꯅ ꯊꯦꯡꯅꯒꯗꯧꯔꯤꯕ ꯃꯌꯥꯝꯁꯦ ꯃꯁꯤꯒꯤ ꯑꯩꯅ ꯃꯗꯨꯒꯤ ꯀꯥꯡꯂꯣꯟꯗꯨꯒꯤ ꯃꯇꯨꯡ 이나 ꯑꯩꯅ ꯋꯥꯍꯩꯗꯨꯒ ꯂꯣꯏꯅꯅ ꯊꯕꯛꯁꯦ ꯇꯧꯕ ꯑꯗꯨꯅꯤ ꯑꯗꯨꯅ ꯀꯣꯟꯁꯤꯟꯖꯕ ꯍꯥꯏꯕꯗꯨꯅ 이마ꯒꯤ ꯃꯊꯧꯅꯤ ꯁꯨꯃꯥꯏꯅ ꯇꯧꯗꯨꯅ ꯑꯩꯈꯣꯏꯗ ꯊꯥꯡ ꯇꯥꯒꯤ 이마ꯅꯕꯨ ꯀꯣꯟꯁꯤꯟꯕꯤꯔꯤꯕ ꯏꯄꯥꯅꯕꯨ ꯁꯤꯟꯕꯥꯡꯅꯕ ꯀꯣꯟꯊꯣꯛꯄꯤꯔꯤꯕ ꯁꯨꯝꯕ ꯃꯤꯗꯣ ꯃꯁꯤꯒꯤ ꯑꯩꯈꯣꯏꯒꯤ ꯃꯔꯛꯁꯤꯗ ꯄꯨꯟꯁꯤ ꯆꯤꯡꯖꯦꯟ ꯀꯧꯕ ꯑꯃꯈꯛ ꯂꯩ ꯄꯨꯟꯁꯤ ꯆꯤꯡꯖꯦꯟꯁꯦ ꯍꯥꯞꯄꯒꯅꯦ ꯑꯩꯒꯤ ꯄꯨꯟꯁꯤ ꯆꯤꯡꯖꯦꯟꯁꯤ ꯇꯥꯏꯕꯪ ꯑꯩꯈꯣꯏ ꯊꯝꯕꯤꯕ ꯌꯣꯝꯁꯦ ꯊꯃꯣꯏꯒꯤ ꯂꯥꯏꯃꯌꯨꯝꯁꯦ ꯃꯥꯒꯤ ꯑꯔꯥꯝꯈꯥꯡ ꯀꯣꯛꯅꯕꯒꯤꯗꯃꯛꯇ ꯃꯁꯤ ꯃꯁꯛꯇꯨ ꯈꯪꯉꯕꯅꯤꯅ ꯑꯩꯁꯨ ꯃꯁꯛ ꯈꯪꯉꯛꯑꯦ ꯀꯣ ꯑꯩ ꯃꯁꯛ ꯈꯪꯉꯅ ꯑꯩꯒꯤ ꯁꯤꯟꯕꯥꯡꯁꯦ ꯊꯥꯡ ꯇꯥꯒꯤ ꯃꯅꯨꯡꯗ ꯌꯥꯎꯔꯤꯕ ꯄꯣꯛꯄ ꯍꯤꯡꯕ ꯁꯤꯕ ꯍꯥꯏꯕꯅꯤꯅ ꯃꯁꯤ ꯀꯥꯡꯂꯣꯟꯁꯤ ꯇꯧꯔꯒꯗꯤ ꯑꯩ ꯍꯤꯡꯉꯦ ꯑꯃꯁꯨꯡ ꯑꯩ ꯀꯥꯟꯅꯔꯤ ꯍꯥꯏꯕ ꯃꯃꯜ ꯌꯥꯝꯃꯕ ꯄꯣꯠꯁꯦ ꯃꯁꯤ ꯑꯩꯈꯣꯏ ꯐꯪꯉꯤ ꯀꯣ ꯊꯥꯡ ꯇꯥꯗꯒꯤ ꯍꯣꯏ ꯑꯗꯨꯗꯤ ꯍꯧꯖꯤꯛꯀꯤ ꯂꯩꯔꯤꯕ ꯅꯍꯥꯁꯤꯡ ꯃꯤꯔꯣꯜꯁꯤꯅ ꯊꯥꯡ ꯇꯥꯁꯦ ꯇꯝꯃꯒꯗꯤ ꯍꯣꯏ ꯑꯗꯨꯝ ꯌꯥꯝ ꯀꯥꯟꯅꯕ ꯑꯃ ꯑꯗꯨꯝ ꯀꯥꯟꯅꯕ ꯑꯣꯏꯔꯦ ꯃꯥꯒꯤ ꯁꯤꯟꯊꯥ ꯍꯧꯖꯤꯛ ꯇꯥꯛꯄꯤꯔꯤꯕꯗꯨ ꯃꯥꯒꯤ ꯁꯤꯟꯊꯥꯒꯤ ꯃꯇꯨꯡ ꯏꯟꯅ ꯑꯩꯈꯣꯏꯅ ꯁꯤꯟꯕꯥꯡꯕꯗꯨ ꯂꯣꯏꯅ ꯉꯝꯃꯅꯤ ꯉꯁꯤꯗꯤ ꯑꯗꯨ ꯇꯧꯅꯤ ꯑꯗꯨ ꯇꯧꯅꯤ ꯍꯥꯏꯅ ꯍꯥꯏꯕꯁꯤꯡꯗꯣ ꯑꯣꯖꯥ ꯑꯗꯣ ꯑꯔꯣꯏꯕ ꯑꯣꯏꯅ ꯍꯥꯏꯇꯥꯔꯦ ꯑꯔꯣꯏꯕ ꯍꯥꯏꯗꯤ ꯉꯁꯤꯒꯤ ꯑꯣꯏꯅ ꯑꯔꯣꯏꯕꯅꯤꯀꯣ ꯑꯣꯖꯥ ꯃꯇꯨꯡꯗꯗꯤ ꯃꯌꯥꯝ ꯂꯥꯛꯈꯤꯗꯣꯏꯅꯤ ꯑꯗꯣ ꯑꯣꯖꯥꯅ ꯈ꯭ꯋꯥꯏꯗꯒꯤ ꯍꯦꯟꯅ ꯍꯩꯅꯕ ꯍꯥꯏꯇꯥꯔꯦ ꯊꯥꯡ ꯇꯥꯒꯤ ꯇꯣꯉꯥꯟ ꯇꯣꯉꯥꯟꯕ ꯀꯥꯡꯂꯣꯟ ꯃꯌꯥꯝ ꯑꯃ ꯂꯩꯗꯅ ꯍꯥꯏꯔꯤꯕ ꯀꯥꯡꯂꯣꯟ ꯃꯌꯥꯝꯁꯤꯗ ꯑꯣꯖꯥꯅ ꯈ꯭ꯋꯥꯏꯗꯒꯤ ꯁꯤꯒꯤ ꯀꯥꯡꯂꯣꯟꯁꯤꯃꯗꯤ ꯑꯩ ꯈ꯭ꯋꯥꯏꯗꯒꯤ ꯍꯩꯅꯩ ꯅꯠꯇ꯭ꯔꯒꯅ ꯑꯃ ꯅꯠꯇ꯭ꯔꯒꯁꯨ ꯑꯅꯤ ꯑꯍꯨꯝ ꯑꯣꯏꯔꯒꯁꯨ ꯂꯩꯗꯅ ꯑꯗꯩ ꯁꯔꯤꯠ ꯁꯔꯥꯛ ꯑꯣꯏꯕ ꯌꯥꯏ ꯊꯥꯡꯂꯣꯟ ꯑꯣꯏꯕ ꯌꯥꯏ ꯇꯥꯔꯣꯜ ꯑꯣꯏꯕ ꯌꯥꯏ ꯂꯩꯗꯅ ꯁꯤꯒꯨꯝꯕ ꯃꯌꯥꯝꯁꯦ ꯃꯃꯥꯡꯉꯩꯗ ꯑꯣꯖꯥꯁꯦ ꯌꯥꯝ ꯁꯥꯊꯤꯅꯁꯨ ꯑꯩꯈꯣꯏ ꯇꯥꯔꯛꯑꯦꯕ ꯍꯥꯏꯗꯤ ꯃꯤꯒꯁꯦ ꯌꯥꯝ ꯐꯨꯕ ꯍꯥꯏꯇꯥꯔꯦ ꯃꯥꯅꯤ ꯑꯗꯨꯒꯤꯗ ꯑꯣꯖꯥꯅ ꯈ꯭ꯋꯥꯏꯗꯒꯤ ꯁꯨꯝ ꯍꯩꯅꯕ ꯀꯥꯡꯂꯣꯟ ꯈꯜꯂꯨꯕꯗꯗꯤ ꯊꯃꯣꯏꯁꯦ ꯌꯥꯝ ꯅꯨꯡꯁꯤꯕ ꯐꯥꯎꯏꯀꯣ ꯃꯗꯨꯒꯤ ꯃꯇꯥꯡꯗꯣ ꯑꯩꯅ ꯁꯥꯊꯤꯔꯝꯃꯤꯕ ꯒꯨꯟꯗꯥ ꯑꯣꯏꯔꯝꯃꯤꯁꯦ ꯑꯇꯩꯒꯤ ꯅꯠꯇꯕ ꯃꯁꯤꯗꯩ ꯍꯧꯒꯦꯀꯣ ꯀꯃꯥꯏꯅ ꯇꯧꯒꯦꯕꯨ ꯑꯩꯒꯤ ꯏꯃꯥꯡꯗ ꯉꯁꯥꯏ ꯑꯩꯅ ꯇꯝꯖꯔꯨꯕ ꯃꯍꯩꯒꯤ ꯃꯇꯨꯡ ꯏꯟꯅ ꯂꯥꯜꯍꯩꯗꯕꯁꯨ ꯂꯥꯜꯂꯨꯕ ꯃꯇꯝꯗ ꯑꯩꯅ ꯍꯩ ꯄꯥꯁꯤꯡꯉꯕ ꯍꯩ ꯅꯪ ꯇꯧꯏꯕꯨ ꯅꯪ ꯅꯨꯄꯤ ꯑꯉꯥꯡꯗ ꯅꯪ ꯅꯆꯟ ꯑꯣꯏꯔꯝꯃꯗꯤ ꯅꯪ ꯅꯨꯡꯉꯥꯏꯒꯗ꯭ꯔꯥ ꯃꯤꯅ ꯅꯨꯄꯤ ꯑꯉꯥꯡꯗ ꯀꯥꯇꯨ ꯀꯥꯔꯟ ꯇꯧꯔꯝꯕꯗꯣ ꯅꯪ ꯑꯗꯨ ꯅꯨꯡꯉꯥꯏꯒꯗ꯭ꯔꯥ ꯅꯪ ꯈꯔ ꯈꯜꯂꯨꯅꯦ ꯅꯪꯒꯤꯗꯤ ꯅꯨꯡꯉꯥꯏꯔꯤ ꯊꯕꯛꯇꯣ ꯃꯤꯉꯣꯟ ꯇꯧꯅꯤꯡꯗꯦ ꯀꯥꯏꯅ ꯑꯩꯅ ꯃꯄꯤ ꯃꯁꯥꯅ ꯉꯁꯥꯏ ꯏꯕꯣꯍꯟ ꯍꯥꯏꯔꯝꯕꯗ ꯕꯤ ꯇꯥꯔꯛꯏꯗꯣ ꯃꯄꯤ ꯑꯣꯏꯅ ꯑꯗꯨ ꯆꯥꯎ ꯍꯦꯛꯇ ꯇꯧꯔꯨꯕ ꯐꯨꯔꯨꯕ ꯍꯦꯛꯇ ꯅꯪ ꯇꯧꯅꯤꯡꯉꯦ ꯍꯥꯏꯌꯦ ꯅꯪ ꯀꯔꯤ ꯑꯉꯥꯡ ꯅꯪꯅꯒ ꯇꯧꯅ ꯑꯩꯅ ꯑꯗꯨꯗꯤ ꯂꯦꯞꯄꯣ ꯅꯪ ꯇꯧꯅꯤꯡ ꯊꯣꯛꯄ ꯍꯦꯛ ꯇꯧꯕ ꯑꯩꯅ ꯍꯦꯛ ꯄꯨꯕ ꯉꯁꯥꯏ ꯇꯝꯃꯨꯔꯝꯅꯤꯅ ꯊꯥꯡ ꯇꯥꯒꯤ ꯁꯔꯤꯠ ꯁꯔꯥꯒꯤ ꯀꯥꯡꯂꯣꯟ ꯍꯥꯏꯗꯤ ꯑꯩꯈꯣꯏ ꯅꯨꯄꯤ ꯑꯉꯥꯡꯗ ꯀꯥꯇꯨ ꯀꯥꯔꯟ ꯇꯧꯕꯁꯨ ꯃꯁꯨꯝ ꯑꯩ ꯈ꯭ꯋꯥꯏꯗꯒꯤ ꯃꯁꯤ ꯌꯥꯗ꯭ꯔꯦ ꯑꯗꯨꯅ ꯉꯁꯤꯁꯦ ꯃꯗꯨꯒꯤ ꯃꯇꯥꯡꯗꯨꯃ ꯌꯥꯗ꯭ꯔꯦ ꯑꯗꯒꯤ ꯑꯃꯨꯛ ꯊꯥꯡ ꯇꯥꯁꯤꯅ ꯑꯩꯅ ꯁꯥꯐꯝ ꯂꯥꯟꯐꯝꯗ ꯉꯁꯥꯏ ꯏꯙꯧꯁꯤꯡꯁꯦ ꯑꯩꯈꯣꯏꯒꯤ ꯏꯙꯧꯁꯤꯡꯁꯤ ꯁꯐꯥ ꯂꯥꯟꯐꯥꯗ ꯇꯧꯔꯝꯃꯤ ꯍꯥꯏꯕꯁꯦ ꯑꯗꯨꯒ ꯂꯩꯔꯦꯟ ꯁꯅꯥꯀꯣꯟꯒꯤ ꯂꯩꯔꯦꯟ ꯁꯅꯥꯍꯣꯏ ꯅꯤꯡꯊꯧꯀꯣꯟꯒꯤ ꯍꯥꯏꯇꯥꯔꯦ ꯑꯗꯒꯤ ꯁꯣꯁꯥꯟ ꯃꯍꯥꯔꯥꯖ ꯍꯣꯏ ꯋꯥꯔꯤ ꯐꯥꯎꯕꯀꯣ ꯃꯣꯏꯒꯤ ꯋꯥꯔꯤ ꯁꯤꯡꯕꯣꯡ ꯀꯌꯥ ꯁꯨꯝ ꯂꯧꯔꯛꯄ ꯇꯥꯔꯛꯄ ꯑꯗꯒꯤ ꯀꯩꯅꯣꯁꯤꯡ ꯆꯤꯡꯂꯦꯟ ꯁꯅꯥꯍꯣꯏ ꯀꯔꯤ ꯍꯣꯏ ꯑꯗꯒꯤ ꯄꯥꯎꯅꯥ ꯕ꯭ꯔꯖꯕꯥꯁꯤ ꯍꯣꯏ ꯀꯣ ꯁꯥꯐꯝ ꯂꯥꯟꯐꯝꯗ ꯁꯨꯝ ꯇꯧꯕꯅꯤꯅ ꯊꯥꯡꯁꯤ ꯀꯨꯞꯅ ꯍꯦꯟꯅ ꯇꯝꯅꯕꯗ ꯑꯩꯅ ꯁꯥꯟꯅꯈꯤꯕ ꯁꯔꯤꯠ ꯁꯔꯥ ꯍꯥꯏꯕꯁꯦ ꯑꯩ ꯁꯔꯤꯠ ꯁꯔꯥꯁꯦ ꯑꯁꯨꯛ ꯍꯦꯟꯅ ꯄꯥꯝꯖꯩꯌꯦꯕ ꯁꯔꯤꯠ ꯁꯔꯥꯛꯇ ꯈꯔ ꯍꯦꯟꯅ ꯈꯨꯠꯂꯣꯏꯖꯕ ꯍꯥꯏꯇꯥꯔꯦ ꯉꯁꯥꯏ ꯊꯥꯡ ꯄꯨꯔꯒ ꯆꯠꯄ ꯌꯥꯗꯦꯗꯣ ꯕꯖꯥꯔꯗ ꯀꯩꯊꯦꯜꯗ ꯈꯪꯗꯦ ꯀꯩꯊꯦꯜ ꯇꯔꯥ ꯂꯩꯔꯝꯃꯤꯁꯤꯗ ꯆꯠꯄ ꯈꯪꯗꯦ ꯊꯥꯡ ꯄꯨꯔꯒ ꯆꯠꯂꯣꯗꯤ ꯃꯁꯤꯕꯨ ꯃꯤ ꯍꯥꯠꯇꯣꯏꯕ ꯑꯉꯥꯎꯕꯅꯦ ꯍꯥꯏꯗꯣꯏꯅꯤ ꯁꯛꯄ ꯑꯣꯏꯕ ꯌꯥꯗ꯭ꯔꯦ ꯑꯗꯨꯃꯥꯏꯅ ꯇꯧꯗꯅ ꯑꯗꯨꯃꯥꯏꯅ ꯇꯧꯕꯁꯦ ꯄꯨꯗ꯭ꯔꯦ ꯊꯥꯡꯁꯤ ꯈꯨꯠꯅ ꯑꯣꯏꯔꯛꯑꯦ ꯈꯨꯅꯤꯡꯅ ꯈꯨꯖꯦꯡꯅ ꯈꯣꯡꯅ ꯑꯣꯏꯔꯛꯑꯦ ꯈꯣꯡ ꯑꯁꯤ ꯌꯥꯔꯤꯈꯩꯗꯤ ꯈꯣꯡ ꯐꯥꯎꯗꯤ ꯑꯩꯒꯤ ꯏꯊꯛ ꯊꯣꯡꯕꯗ ꯅꯠꯇ꯭ꯔꯒ ꯏꯈꯥ ꯊꯥꯕꯗ ꯈꯣꯡ ꯐꯥꯎꯗꯤ ꯁꯤꯟꯅꯗꯦ ꯏꯄꯥ ꯈꯣꯡ ꯑꯁꯤ ꯁꯤꯟꯅꯗꯦ ꯈꯣꯡꯊꯥꯡꯁꯤ ꯌꯥꯝ ꯂꯨꯕꯅꯤ ꯍꯥꯏꯅ ꯑꯗꯨ ꯈꯨꯠꯁꯤꯗꯤ ꯑꯩ ꯁꯥꯟꯅꯔꯛꯄ ꯁꯔꯤ ꯁꯔꯥ ꯃꯤ ꯌꯥꯝꯅ ꯐꯨꯔꯛꯄ꯭ꯔꯣ ꯑꯣꯖꯥ ꯀꯃꯥꯏꯅ ꯇꯧꯏ ꯃꯤꯁꯤꯒꯤ ꯃꯇꯥꯡꯗ ꯇꯥꯗ꯭ꯔꯤꯉꯩꯗ ꯋꯥꯍꯩ ꯑꯃ ꯍꯥꯏꯖꯒꯦ ꯏꯄꯥ ꯏꯄꯨꯁꯤꯅ
ꯀꯩ ꯐꯥꯔꯝꯃꯦꯗ ꯀꯔꯝꯕ ꯁꯥꯐꯝ ꯃꯐꯝꯁꯦ ꯑꯗꯣ ꯑꯩꯈꯣꯏ ꯃꯇꯝꯗ ꯂꯝꯍꯨꯏ ꯌꯥꯝ ꯂꯩꯌꯦ ꯑꯩꯈꯣꯏꯒꯤ ꯃꯅꯤꯡꯊꯣꯡꯒꯁꯦ ꯂꯝꯍꯨꯏ ꯋꯥ ꯑꯗ ꯂꯝꯍꯨꯏꯁꯤ ꯐꯥꯕꯒꯤ ꯑꯩꯅ ꯇꯥꯟꯅꯕ ꯈꯣꯠꯅꯕ ꯌꯥꯝ ꯇꯧꯔꯛꯏ ꯑꯗꯒꯤ ꯑꯩꯈꯣꯏ ꯀꯩꯖꯦꯡꯂꯥꯡꯒꯨꯝꯕ ꯇꯥꯔꯛꯑꯦꯗꯤ ꯑꯩꯈꯣꯏ ꯂꯩꯀꯥꯏꯁꯤ ꯈꯥꯏꯗꯦꯝ ꯂꯩꯀꯥꯏꯅꯦ ꯑꯗꯒꯤ ꯑꯩꯈꯣꯏ ꯆꯤꯡꯉꯥꯝ ꯂꯩꯀꯥꯏꯒꯤ ꯃꯤꯗꯤ ꯄꯥꯡ ꯌꯥꯎꯗ꯭ꯔꯦ ꯑꯩꯈꯣꯏ ꯀꯣꯡꯈꯥꯝ ꯂꯩꯀꯥꯏꯅꯦ ꯁꯤ ꯇꯧꯔꯒ ꯑꯩꯈꯣꯏꯒꯤ ꯂꯥꯏꯒꯤ ꯈꯨꯕꯝ ꯑꯃ ꯂꯩꯔꯤ ꯎꯔꯥ ꯂꯩꯕ ꯏꯃꯥꯒꯤ ꯈꯨꯕꯝꯁꯤ ꯁꯣꯡꯕ ꯑꯗꯨꯅꯅꯦ ꯃꯁꯤꯗ ꯁꯥꯁꯦ ꯂꯩꯔꯕꯖꯥꯠꯅꯤ ꯂꯩꯔꯒꯅ ꯁꯥꯁꯤꯅ ꯉꯥꯅꯨ ꯄꯨꯟꯅ ꯂꯣꯏꯕꯤ ꯌꯦꯟ ꯄꯨꯟꯅ ꯂꯣꯏꯕꯤ ꯇꯞ ꯇꯞ ꯂꯣꯏ ꯆꯥꯕ ꯑꯗꯨ ꯆꯥꯕꯁꯦ ꯃꯣꯏꯁꯤ ꯁꯥꯁꯤ ꯃꯇꯣꯡ ꯆꯥꯗꯦꯕꯀꯣ ꯃꯊꯤꯕꯣꯡ ꯆꯥꯕ ꯃꯇꯣꯡ ꯊꯅꯝꯕ ꯃꯇꯣꯡꯗꯨꯅ ꯃꯣꯏ ꯂꯣꯏꯖꯔꯦ ꯀꯥꯡꯕꯨꯅ ꯃꯇꯣꯡ ꯆꯥꯕ ꯑꯩ ꯃꯁꯤꯗꯤ ꯁꯥꯁꯤ ꯃꯊꯤꯕꯣꯡ ꯆꯥꯕ ꯁꯥꯁꯤ ꯀꯔꯤ ꯁꯥꯅꯣ ꯃꯁꯤ ꯀꯔꯤꯅꯣ ꯑꯅ ꯃꯣꯏ ꯆꯦꯛꯄꯗ ꯑꯩꯁꯤ ꯀꯩꯅꯤ ꯑꯗꯨ ꯂꯥꯛꯄꯗ ꯃꯣꯏ ꯀꯩꯅ ꯂꯥꯛꯄꯁꯦ ꯀꯩꯅꯣꯒꯨꯝꯕ ꯃꯈꯣꯔꯤꯒꯨꯝꯕ ꯂꯥꯛꯑꯦꯕ ꯑꯗꯨ ꯀꯩ ꯊꯣꯛꯑꯦ ꯃꯌꯥꯝ ꯂꯥꯡꯅꯔꯛꯄ ꯑꯗꯩ ꯐꯤ ꯃꯆꯥ ꯑꯃꯗ ꯑꯩ ꯐꯤ ꯉꯛꯀ ꯐꯤ ꯃꯆꯥ ꯑꯃꯗ ꯑꯗꯨꯝ ꯌꯥꯟꯖꯔꯛꯏꯀꯣ ꯌꯥꯟꯖꯔꯛꯏ ꯐꯗꯤꯒꯤ ꯇꯥꯏꯞꯇ ꯑꯗ ꯈꯨꯗꯩ ꯑꯃ ꯁꯦꯠꯂꯛꯄꯗꯨꯗ ꯁꯥ ꯆꯦꯜꯂꯦꯅ ꯃꯌꯥꯝꯁꯤ ꯍꯨꯏꯅ ꯊꯧꯖꯤꯜꯂꯦ ꯑꯗꯨ ꯍꯨꯏ ꯆꯪꯈꯤ ꯑꯁ ꯈꯣꯠꯇꯠꯇꯅ ꯐꯛꯇꯕ ꯃꯆꯦꯠ ꯑꯃ ꯊꯦꯛꯄ ꯈꯛꯈ꯭ꯔꯦꯅ ꯇꯧꯔꯦ ꯑꯁ ꯃꯆꯦꯠꯗꯤ ꯐꯥꯔꯒꯦ ꯍꯥꯏꯅ ꯉꯁꯤ ꯑꯩꯅ ꯂꯥꯏꯁꯤ ꯅꯤꯡꯉꯦꯀꯣ ꯂꯥꯏꯁꯤ ꯌꯥꯝ ꯊꯥꯖꯅꯤꯡꯉꯤ ꯑꯍꯟꯁꯤꯡ ꯂꯣꯏꯅꯔꯛꯄꯅꯤꯅ ꯅꯤꯡꯀꯥꯟꯗ ꯈꯣꯡꯕꯝꯁꯤꯗ ꯆꯦꯜꯂꯛꯏꯅꯤ ꯈꯣꯡꯕꯝꯁꯦ ꯐꯅꯌꯥꯝ ꯄꯥꯛꯏꯕꯨ ꯅꯍꯥꯟꯋꯥꯏ ꯇꯧꯔꯝꯕ ꯈꯣꯡꯒꯤ ꯃꯔꯝꯁꯤꯡꯁꯦ ꯑꯩꯈꯣꯏꯒꯤ ꯐꯨꯠ 6ꯅꯆꯤꯡꯕ ꯑꯌꯥꯝꯕ ꯀꯩꯅꯣꯒ ꯌꯨꯝ ꯑꯃꯒꯁꯦ ꯈꯣꯡꯕꯝ ꯁꯦꯔꯝꯒꯤ ꯆꯩ ꯂꯧꯈꯣꯡꯁꯦ ꯏꯁꯤꯡꯅ ꯏꯃꯥꯏ ꯊꯟꯅ ꯂꯩꯔꯝꯕꯅꯤꯅ ꯃꯗꯨꯁꯤꯟꯕ ꯑꯄꯥꯛꯄ ꯂꯧꯈꯣꯡꯁꯤꯗ ꯑꯩꯅ ꯂꯩꯁꯜꯂꯀꯥꯟꯗ ꯑꯩꯈꯣꯏꯒꯤ ꯄꯥꯠ ꯃꯌꯥ ꯑꯣꯏꯅ ꯇꯧꯕꯁꯦ ꯑꯩꯈꯣꯏꯁꯦ ꯄꯣꯔꯣꯝꯄꯥꯠ ꯃꯌꯥꯁꯨ ꯑꯣꯏꯀꯣ ꯁꯤꯒꯤ ꯃꯌꯥꯁꯤ ꯑꯣꯏꯔꯀꯥꯟꯗ ꯑꯩꯅ ꯆꯩꯁꯤ ꯁꯜꯂꯤ ꯊꯣꯡꯒꯥꯟꯁꯤ ꯁꯜꯂꯀꯥꯟꯗ ꯑꯩꯅ ꯉꯁꯥꯏꯒꯤ ꯏꯙꯧꯁꯤꯡꯅ ꯇꯥꯡꯗ ꯆꯦꯛꯂꯣꯟ ꯍꯥꯏꯕꯗꯨ ꯇꯧꯔꯀꯥꯟꯗ ꯑꯩꯅ ꯃꯤꯠꯅ ꯁꯣꯟꯗ ꯌꯦꯡꯂꯒ ꯃꯤꯆꯤꯅ ꯑꯃꯨꯛ ꯁꯥꯁꯤꯗ ꯌꯦꯡꯉꯤ ꯁꯥ ꯁꯣꯟ ꯆꯦꯟꯈ꯭ꯔꯦ ꯈꯣꯡꯉꯝ ꯆꯦꯟꯊꯈ꯭ꯔꯦ ꯄꯥꯎ ꯇꯥꯔꯦ ꯈꯣꯡꯉꯝꯁꯤꯅ ꯑꯩꯁꯤ ꯈꯣꯡꯉꯝ ꯍꯣꯠꯊꯔꯦ ꯈꯣꯡꯉꯝꯁꯨ ꯈꯔ ꯀꯪꯉꯤ ꯇꯧꯋꯦꯕꯀꯣ ꯍꯣꯠꯊꯔꯦ ꯆꯩ ꯁꯜꯂꯦ ꯀꯣꯟꯗꯣꯡꯁꯦ ꯁꯠꯂꯒ ꯀꯣꯟꯗꯣꯡꯁꯦ ꯁꯜꯂꯤ ꯀꯣꯟꯗꯣꯡꯁꯦ ꯑꯩꯅ ꯃꯗꯨꯁꯨ ꯊꯥꯡꯒꯣꯜꯅꯤꯀꯣ ꯊꯥꯡꯒꯣꯜꯁꯦ ꯀꯣꯟꯗꯣꯡꯁꯦ ꯄꯥꯏꯔ ꯊꯥꯒꯦ ꯌꯥꯄꯣꯟꯇꯦ ꯇꯨꯡꯗ ꯄꯣꯠꯁꯦ ꯂꯣꯠꯂꯒ ꯍꯛꯆꯥꯡꯗ ꯑꯣꯟꯕꯅꯤ ꯍꯛꯆꯥꯡ ꯑꯣꯟꯂꯒ ꯑꯗꯩ ꯊꯨꯞꯄꯒ ꯂꯩ ꯆꯦꯜꯂꯛꯄꯅꯤꯀꯣ ꯆꯦꯜꯂꯛꯄꯗꯒꯤ ꯈꯣꯡꯁꯤꯗ ꯂꯩꯀꯥꯟꯗ ꯑꯩꯅ ꯈꯪꯍꯟꯗꯦ ꯇꯨꯃꯤꯟꯅ ꯂꯨꯞꯄꯦ ꯃꯣꯏ ꯇꯥꯟꯅꯩ ꯑꯁꯣꯝꯗꯒꯤ ꯂꯥꯡ ꯍꯨꯏꯅ ꯃꯤ ꯌꯥꯝꯃꯦ ꯑꯁ ꯏꯔꯛꯇ ꯌꯥꯝꯃꯩꯀꯣ ꯄꯣꯠꯇꯨ ꯃꯥꯡꯉꯛꯏꯅꯤꯅ ꯑꯗꯨꯅ ꯑꯩꯅ ꯆꯦꯒꯞꯂꯣꯟꯁꯤ ꯆꯣꯡꯉ ꯑꯩꯅ ꯑꯍꯥꯟꯕ ꯆꯣꯡꯕ ꯌꯦꯠꯇ ꯆꯣꯡꯉꯒ ꯑꯩꯅ ꯂꯩꯔꯒ ꯈꯥꯗꯒꯤ ꯊꯛ ꯑꯣꯏꯅ ꯂꯩꯈꯠꯂ ꯊꯥꯕꯁꯤꯗ ꯃꯥꯒꯤ ꯃꯌꯥꯒ ꯑꯗꯒꯤ ꯅꯥꯔꯨꯝ ꯃꯥꯒꯤ ꯋꯣꯏ ꯊꯪꯕ ꯅꯥꯔꯨꯝꯅꯤ ꯀꯥꯏꯔꯝꯃꯤꯗꯣ ꯑꯁ ꯋꯣꯏ ꯊꯪꯕ ꯅꯥꯔꯨꯝꯁꯤ ꯀꯥꯏꯕ ꯍꯥꯏꯌꯦꯕ ꯃꯌꯥ ꯄꯥꯟꯕꯗꯨꯅꯦ ꯑꯩ ꯈꯨꯠꯁꯥꯗꯨꯒ ꯈꯨꯠꯅ ꯆꯦꯡꯊꯥꯔꯛꯄꯅꯤꯅ ꯂꯩꯔꯒ ꯃꯗꯨ ꯃꯈꯣꯟꯗꯣ ꯆꯥꯕꯗ ꯑꯩꯅ ꯐꯥꯔꯦ ꯑꯗꯨꯝ ꯈꯪꯉꯦꯕ ꯂꯩꯊꯥꯗ ꯈꯪꯕꯅꯤ ꯐꯥꯔꯀꯥꯟꯗ ꯑꯗꯤ ꯃꯥꯁꯦ ꯂꯩꯁꯜꯂꯒ ꯑꯩꯈꯣꯏꯒꯤ ꯁꯟꯅꯩꯕꯤ ꯋꯥ ꯈꯔ ꯍꯧꯏꯕ ꯐꯜ ꯑꯃ ꯃꯗꯨ ꯃꯔꯛꯁꯤꯗ ꯃꯥꯁꯤ ꯃꯀꯣꯛ ꯉꯥꯎꯔꯕꯅꯤꯅ ꯂꯩꯁꯜ ꯈꯣꯠꯂꯤꯉꯩꯗ ꯇꯨꯡ ꯊꯪꯕ ꯈꯣꯡ ꯑꯅꯤꯁꯦ ꯑꯩꯅ ꯐꯨꯗꯦꯛꯄꯅꯦꯕ ꯑꯩ ꯐꯥꯔꯦ ꯐꯥꯔꯒ ꯑꯩ ꯆꯩꯅ ꯅꯝ ꯊꯝꯃꯦ ꯀꯣ ꯃꯥ ꯂꯦꯡꯉꯝꯗ꯭ꯔꯕꯅꯤꯅ ꯆꯩꯅ ꯊꯝꯃꯦ ꯑꯗ ꯑꯩꯅ ꯃꯌꯥꯝ ꯑꯗꯣꯝꯗ ꯂꯥꯡꯕꯤꯔꯣ ꯁꯣꯝꯗ ꯂꯥꯛꯄ ꯑꯩꯅ ꯐꯥꯖꯔꯤ ꯍꯥꯏꯔꯝꯗꯁꯨ ꯀꯗꯧꯅꯦꯕ ꯑꯩꯅ ꯍꯥꯏ ꯃꯁꯤꯗꯤ ꯃꯇꯝꯗ ꯏꯔꯣꯏꯁꯤꯟꯕ ꯖꯨꯗꯤ ꯂꯩꯔꯦꯀꯣ ꯖꯨ ꯁꯥꯌꯣꯛꯐꯝ ꯖꯨ ꯂꯩꯔꯦ ꯁꯤꯃꯗꯤ ꯑꯩ ꯇꯥꯔꯕꯅꯦꯕꯀꯣ ꯑꯉꯥꯡ ꯑꯣꯏꯅ ꯑꯗꯣ ꯑꯉꯥꯡ ꯑꯣꯏꯁꯨ ꯄꯥꯈꯪ ꯃꯆꯥꯗꯤ ꯐꯥꯔꯛꯄ ꯃꯑꯣꯡꯅꯤꯗꯣ ꯐꯥꯔꯀꯥꯟꯗ ꯏꯕꯨꯡꯉꯣ ꯑꯩꯅ ꯐꯥꯔꯒ ꯍꯥꯏꯔꯨꯕꯗꯒꯤ ꯃꯣꯏ ꯌꯥꯡꯈꯩ ꯆꯦꯜꯂꯛꯏꯅꯦ ꯐꯥꯔꯦ ꯀꯅꯥꯅ ꯐꯥꯏ ꯇꯥꯔꯅ ꯐꯥꯏꯌꯦ ꯑꯣꯖꯥ ꯃꯤꯗꯨꯅꯦ ꯃꯥ ꯐꯥꯔꯦꯅ ꯑꯁ ꯃꯌꯥꯝꯗ ꯍꯔꯥꯎꯅꯩ ꯑꯩ ꯐꯥꯅꯤꯅꯦ ꯃꯁꯨ ꯆꯥꯛꯀ ꯊꯥꯡ ꯍꯩꯕꯅꯤꯅꯦ ꯍꯥꯏꯀꯣ ꯈꯔ ꯁꯨꯝ ꯇꯧꯔꯛꯄꯅꯤꯅ ꯐꯥꯔꯀꯥꯟꯗ ꯉꯥꯏꯈꯣꯀꯣ ꯃꯁꯤꯒꯤ ꯁꯥꯁꯦ ꯃꯇꯝꯗ ꯑꯩꯁꯨ ꯀꯣꯅꯨꯡꯁꯨ ꯀꯥꯕ ꯍꯧꯔꯛꯑꯕꯅꯤꯅ ꯀꯣꯅꯨꯡꯒꯤ ꯏꯄꯥ ꯏꯄꯨ ꯃꯇꯨꯡ ꯏꯟꯅ ꯑꯗꯨꯝ ꯀꯥꯔꯛꯄꯅꯤꯀꯣ ꯑꯗꯨ ꯀꯥꯕꯅꯤ ꯃꯁꯤ ꯀꯣꯅꯨꯡ ꯁꯥꯏꯒ ꯈꯣꯡ ꯊꯝꯃꯝꯃꯦ ꯀꯣ ꯑꯩꯈꯣꯏꯒꯤ ꯀꯣꯅꯨꯡ ꯁꯅꯥ ꯀꯣꯅꯨꯡ ꯑꯗꯨ ꯃꯗꯨꯗ ꯄꯤꯔꯁꯤ ꯍꯥꯏꯔꯦ ꯑꯗꯨ ꯅꯠꯇ꯭ꯔꯒ ꯖꯨꯗ ꯄꯤꯁꯨ ꯄꯩꯁꯥ ꯐꯪꯒꯦ ꯇꯧꯋꯦ ꯑꯩ ꯄꯩꯁꯥꯒꯤ ꯑꯣꯏꯅ ꯈꯜꯂꯤ ꯑꯗꯨ ꯁꯥꯁꯦ ꯁꯤꯐꯥꯠꯇ꯭ꯔꯤꯌꯦ ꯑꯗꯨ ꯏꯗꯤ ꯌꯥꯝ ꯇꯥꯔꯦꯀꯣ ꯅꯥꯔꯨꯝ ꯀꯥꯏꯕ ꯍꯥꯏꯔꯦꯀꯣ ꯀꯥꯔꯒ ꯃꯣꯏꯅ ꯑꯇꯦꯛꯄ ꯈꯣꯡ ꯑꯅꯤꯗꯨꯗꯅ ꯅꯥꯝ ꯇꯥꯔ ꯃꯣꯏ ꯃꯉꯥ ꯇꯔꯨꯛ ꯆꯦꯜ ꯑꯗꯨ ꯄꯨꯔꯦ ꯐꯥꯔꯦ ꯃꯣꯏꯅ ꯃꯅꯥ ꯃꯣꯏ ꯂꯧꯅꯤꯅ ꯄꯨꯔꯦ ꯉꯥꯏꯈꯣꯃꯦ ꯑꯗꯨꯝ ꯄꯤ ꯍꯥꯏꯔꯒꯗꯤ ꯇꯧꯔꯦ ꯑꯗꯩ ꯎꯆꯤꯟ ꯅꯥꯆꯤꯟꯅ ꯁꯥꯗꯨ ꯐꯥꯔꯀꯥꯟꯗ ꯃꯌꯥꯝ ꯆꯪ ꯍꯥꯠꯇꯣꯛꯑꯖꯥꯠꯅꯤ ꯑꯃꯨꯛ ꯃꯣꯏ ꯄꯨꯕ ꯌꯥꯔꯦꯕ ꯁꯥꯗꯨ ꯁꯣꯔ ꯆꯤꯡꯉꯒ ꯑꯩꯈꯣꯏꯒꯤ ꯂꯧꯕꯨꯛꯀꯤ ꯀꯔꯤꯒꯤ ꯆꯦꯡ ꯑꯃꯒꯤ ꯁꯣꯔ ꯆꯤꯡꯉꯒ ꯑꯗꯨ ꯃꯣꯏꯅ ꯑꯩꯗꯤ ꯆꯠꯂꯨꯗꯦ ꯍꯥꯠꯇꯣꯛꯈ꯭ꯔꯦ ꯀꯥꯏ ꯀꯥꯅꯣꯅ ꯑꯗꯨ ꯃꯣꯏꯗꯤ ꯊꯣꯡ ꯆꯥꯖꯥꯠꯅꯤ
뭐 양खे 뭐 사도 신덕 또 이사도 리래 그이 사고 있드는 마시 cây 파자마니 마 아이나 간보다 마기 cây 동나 마마기 빡게 보고 아그 cây 영랑이 마주디 cây 동랑이 아주나 뭐니 cây 하지 그냥 맞죠 후토고 후토 말이 후토 뭐ям 잡지마 후토기는 공부도 람 후이마야 람후냐 마이 말라그 레미가 하지 해가 마이 먹고 있어 능통이나 마두 파리야 그 아나 아들이 쇼자 아이고 다음 단계 아들이 탕지 아이 너무 오자고 이거 우리 yam nuaya ngasi gi oina di hai ta ja mathang da adi ojagi matam yam changna lo busu mu ngai ta bani na tangkak nai na hai ta re mathang oin tau ja ga ngasi gi oina di sibau hai ta re khangjar bani na mathang da di koi thang ta gi maram da he na kupsan marom da hoina khang bagi tang ra do in lo ja ga ja ngasi gi di sai da lo shin ja ga ja bayam phali yam khala sari yam ngai ko